ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯁꯅꯥ ꯂꯩꯕꯥꯛꯀꯤ ꯃꯄꯥꯎꯗ 100ꯗ 100 ꯍꯨꯏ ꯃꯃꯩ ꯁꯨꯝꯅꯅꯕ ꯍꯣꯠꯅꯔꯛꯀꯅꯤ ꯍꯥꯏꯕꯗꯤ ꯊꯥꯖꯗꯦꯗ꯫ ꯏꯕꯤꯔꯛꯄ ꯅꯥꯏꯄ꯭ꯔꯣꯝ ꯀ꯭ꯔꯤꯁꯅ ꯃꯣꯍꯟ꯫ ꯑꯦꯁꯦꯝꯕ꯭ꯂꯤ ꯏꯂꯦꯛꯁꯟ 2022 ꯂꯣꯏꯈ꯭ꯔꯦ꯫ ꯊꯥꯕꯜ ꯆꯣꯡꯅꯗꯨꯅ ꯍꯔꯥꯎꯕ ꯅꯨꯡꯉꯥꯏꯕ ꯐꯣꯡꯗꯣꯛꯅꯈ꯭ꯔꯦ꯫ ꯌꯥꯎꯁꯪ ꯀꯨꯝꯍꯩꯁꯨ ꯂꯣꯏꯈ꯭ꯔꯦ꯫ ꯂꯩꯀꯥꯏ ꯂꯩꯀꯥꯏꯒꯤ ꯂꯝꯄꯥꯛ ꯈꯛꯇ ꯅꯠꯇꯅ ꯃꯤꯌꯥꯝꯅ ꯆꯠꯅꯔꯤꯕ ꯂꯝꯕꯤꯗ ꯐꯥꯎꯕ ꯌꯥꯎꯁꯪ ꯁ꯭ꯄꯣꯔꯠꯁ, ꯊꯥꯕꯜꯅꯆꯤꯡꯕ ꯃꯈꯥ ꯂꯥꯝꯅ ꯂꯣꯒꯤ ꯑꯌꯥꯕ ꯌꯥꯎꯕ ꯌꯥꯎꯗꯅ ꯌꯥꯎꯗꯕ ꯊꯤꯅꯗꯅ ꯄꯥꯡꯊꯣꯛꯅꯈ꯭ꯔꯦ꯫ ꯑꯁꯤꯗꯁꯨ ꯅꯠꯇꯅ ꯕꯥꯔꯨꯅꯤꯁꯨ ꯂꯣꯏꯈ꯭ꯔꯦ, ꯁꯖꯤꯕꯨ ꯅꯣꯡꯃ ꯄꯥꯟꯕ ꯆꯩꯔꯥꯎꯕꯁꯨ ꯂꯣꯏꯈ꯭ꯔꯦ, ꯊꯥꯕꯜꯁꯨ ꯆꯣꯡꯅꯈ꯭ꯔꯦ꯫ ꯑꯦꯁꯦꯝꯕ꯭ꯂꯤ ꯏꯂꯦꯛꯁꯟ ꯂꯣꯏꯈꯤꯕꯒ ꯂꯣꯏꯅꯅ BJP ꯈꯛꯇꯒꯤ ꯍꯥꯏꯒꯗ꯭ꯔꯥ, ꯆꯨꯡꯁꯤꯟꯅꯕ ꯍꯥꯏꯒꯗ꯭ꯔꯥ, ꯒꯚꯔꯟꯃꯦꯟꯠꯁꯨ ꯁꯦꯝꯈ꯭ꯔꯦ꯫ ꯒꯚꯔꯟꯃꯦꯟꯠ ꯑꯁꯤꯒꯤ ꯑꯍꯥꯟꯕ ꯅꯨꯃꯤꯠ 200ꯗ ꯇꯧꯒꯗꯕ ꯊꯕꯛ 100 ꯑꯦꯛꯁꯟ ꯄ꯭ꯂꯥꯟꯁꯨ ꯍꯧꯈꯤꯕ ꯃꯥꯔꯆ 26ꯇ ꯂꯥꯎꯊꯣꯛꯈ꯭ꯔꯦ꯫ ꯍꯥꯏꯔꯤꯕ ꯊꯕꯛ 100 ꯑꯁꯤ ꯂꯥꯛꯂꯤꯕ ꯖꯨꯂꯥꯏ 4 ꯐꯥꯎꯕꯒꯤ ꯃꯅꯨꯡꯗ ꯂꯣꯏꯁꯤꯟꯒꯗꯧꯔꯤꯕꯅꯤ꯫ ꯑꯦꯛꯁꯟ ꯄ꯭ꯂꯥꯟ 100 ꯑꯁꯤꯒꯤ ꯃꯅꯨꯡꯗ ꯁꯪꯒꯥꯒꯗꯕ 33, ꯎꯔꯦꯞ ꯎꯌꯨꯡ ꯇꯝꯒꯗꯕ ꯃꯉꯥ ꯌꯥꯎꯔꯤ꯫ ꯊꯕꯛꯀꯤ ꯒꯚꯔꯟꯃꯦꯟꯠꯅꯤ ꯍꯥꯏꯗꯣꯛꯈꯤꯕ ꯋꯥ ꯉꯥꯛꯅ ꯆꯠꯂꯤ ꯍꯥꯏꯔꯤꯕꯅꯤꯅ ꯍꯥꯏꯔꯤꯕ ꯊꯕꯛꯁꯤꯡ ꯑꯁꯤ ꯖꯨꯂꯥꯏ 4 ꯐꯥꯎꯕꯗꯗꯤ ꯎꯕ ꯐꯪꯂꯒꯅꯤ ꯅꯤꯡꯉꯤ꯫ ꯑꯣꯏꯔꯣꯏꯗꯕ ꯊꯕꯛ ꯍꯥꯏꯕꯗꯤ ꯍꯨꯏ ꯃꯃꯩ ꯆꯨꯝꯅꯅꯕ ꯍꯣꯠꯅꯔꯛꯀꯅꯤ ꯍꯥꯏꯕꯗꯤ ꯊꯥꯖꯗꯦꯗ꯫ ꯑꯗꯨꯕꯨ ꯌꯦꯡꯗꯤ ꯌꯦꯡꯈꯤꯁꯤ, ꯍꯧꯖꯤꯛꯁꯨ ꯀꯅꯥꯅ ꯀꯅꯥꯒꯤ ꯃꯋꯥ ꯂꯧꯔꯤꯕꯒꯦ? ꯃꯤꯄꯨꯝ ꯈꯨꯗꯤꯡꯃꯛ ꯃꯥꯅ ꯃꯥꯅ ꯅꯤꯡꯕꯅ ꯃꯐꯔꯦ, ꯆꯨꯝꯃꯤ ꯉꯥꯛꯇ ꯈꯟꯅꯔꯦ ꯍꯥꯏꯅ ꯄꯨꯛꯅꯤꯡꯒꯤ ꯋꯥ ꯐꯣꯡꯗꯣꯛꯅꯔꯛꯇꯕꯁꯨ ꯅꯠꯇꯦ꯫ ꯍꯧꯈꯤꯕ ꯀꯨꯝꯖꯥ 2017ꯀꯤ ꯃꯥꯔꯆ 15ꯗ BJPꯅ ꯂꯨꯆꯤꯡꯕ ꯆꯨꯡꯁꯤꯟꯅꯕ ꯒꯚꯔꯟꯃꯦꯟꯠ ꯁꯦꯝꯂꯕ ꯃꯇꯨꯡꯗꯁꯨ ꯅꯨꯃꯤꯠ 200ꯗ ꯂꯣꯏꯁꯤꯟꯒꯅꯤ ꯍꯥꯏꯕ ꯊꯕꯛ ꯑꯦꯛꯁꯟ ꯄ꯭ꯂꯥꯟ 56 ꯁꯦꯝꯂꯦ꯫ ꯍꯥꯏꯔꯤꯕ ꯊꯕꯛꯁꯤꯡ ꯑꯗꯨ ꯆꯍꯤ ꯑꯗꯨꯒꯤ ꯖꯨꯟ 24 ꯐꯥꯎꯕꯗ ꯂꯣꯏꯁꯤꯟꯒꯅꯤ ꯍꯥꯏꯅ ꯃꯇꯝ ꯑꯗꯨꯗ ꯃꯦꯗꯤꯌꯥꯗ ꯔꯤꯄꯣꯔꯠ ꯇꯧꯈꯤ꯫ ꯍꯟꯗꯛꯀꯤ ꯑꯅꯤꯁꯨꯕ ꯇꯥꯔꯝꯒꯤ ꯂꯥꯎꯊꯣꯛꯈꯤꯕꯒꯨꯝꯅꯗꯤ ꯂꯥꯎꯊꯣꯛꯈꯤꯗꯦ꯫ ꯖꯨꯟ 24ꯒꯤ ꯃꯅꯨꯡꯗ ꯂꯣꯏꯁꯤꯟꯒꯅꯤ ꯍꯥꯏꯈ꯭ꯔꯕꯁꯨ, BJPꯒꯤ ꯚꯤꯖꯟ ꯗꯣꯀꯨꯃꯦꯟꯠ 2017, ꯅꯨꯃꯤꯠ 200ꯒꯤ ꯊꯕꯛ ꯐꯣꯡꯗꯣꯛꯄꯤꯔꯣ, ꯃꯤꯌꯥꯝꯗ ꯈꯪꯍꯟꯕꯤꯔꯣ ꯍꯥꯏꯅ ꯀꯨꯝꯖꯥ 2017ꯀꯤ ꯖꯨꯟ 26ꯇ ꯀꯂꯝ ꯑꯁꯤꯃꯛꯇꯗ ꯁꯅꯥ ꯂꯩꯕꯥꯛꯀꯤ ꯃꯄꯥꯎ ꯆꯦꯟꯈꯤ꯫ ꯇꯥꯕꯤꯕ ꯇꯥꯕꯤꯗꯕꯗꯤ ꯈꯪꯗꯦ, ꯑꯗꯨꯕꯨ ꯖꯨꯂꯥꯏ 4ꯗꯗꯤ ꯅꯨꯃꯤꯠ 200ꯒꯤ ꯄ꯭ꯔꯣꯒ꯭ꯔꯥꯝ 56ꯀꯤ ꯃꯅꯨꯡꯗ 20 ꯊꯕꯛꯇ ꯑꯣꯟꯊꯣꯛꯄ ꯉꯝꯈ꯭ꯔꯦ ꯍꯥꯏꯅ ꯃꯦꯗꯤꯌꯥꯅ ꯔꯤꯄꯣꯔꯠ ꯇꯧꯈꯤ꯫ ꯃꯁꯤꯒꯤ ꯅꯣꯡꯃ ꯃꯃꯥꯡꯗ ꯆꯤꯐ ꯃꯤꯅꯤꯁꯇꯔ N ꯕꯤꯔꯦꯟꯅ ꯅꯨꯃꯤꯠ 200ꯒꯤ ꯊꯕꯛ ꯂꯣꯏꯈ꯭ꯔꯕ ꯃꯇꯨꯡꯗ ꯂꯝꯕꯤ ꯊꯣꯡ ꯐꯒꯠꯍꯟꯅꯕ, ꯊꯛꯅꯅꯕ ꯏꯁꯤꯡ ꯃꯤꯌꯥꯝꯗ ꯐꯪꯍꯟꯅꯕ ꯊꯕꯛ ꯃꯥꯏ ꯑꯣꯟꯁꯤꯜꯂꯒꯅꯤ ꯍꯥꯏꯅ ꯂꯥꯎꯊꯣꯛꯈꯤ꯫ ꯑꯁꯤꯗꯁꯨ ꯅꯠꯇꯅ ꯊꯥ 4ꯒꯤ ꯃꯇꯨꯡꯗ, ꯍꯥꯏꯕꯗꯤ ꯀꯨꯝꯖꯥ 2017ꯀꯤ ꯑꯣꯛꯇꯣꯕꯔ 27ꯇ ꯐꯝꯈꯤꯕ ꯁ꯭ꯇꯦꯠ ꯀꯦꯕꯤꯅꯦꯠ ꯃꯤꯐꯝꯗ ꯅꯨꯃꯤꯠ 165ꯅꯤꯒꯤ ꯊꯕꯛ 161ꯁꯨ ꯂꯦꯞꯅꯈꯤ꯫ ꯃꯗꯨꯅ ꯀꯔꯝ ꯇꯧꯈ꯭ꯔꯕꯒꯦ ꯍꯥꯏꯕꯗꯨꯗꯤ ꯅꯨꯃꯤꯠ 365ꯅꯤꯗꯤ ꯂꯥꯏꯔꯗꯅ ꯆꯍꯤ 5ꯒꯤ ꯇꯥꯔꯝ ꯂꯣꯏꯔꯕ ꯐꯥꯎꯕ ꯑꯗꯨꯝ ꯈꯪꯅꯈꯤꯗ꯭ꯔꯦ꯫ ꯀꯦꯕꯤꯅꯦꯠꯅ ꯋꯥꯔꯦꯞ ꯂꯧꯈꯤꯕ ꯑꯣꯏꯕꯅ ꯊꯕꯛꯇꯤ ꯁꯣꯏꯗꯅ ꯄꯥꯡꯊꯣꯛꯂꯝꯒꯅꯤ, ꯇꯧꯔꯝꯒꯅꯤ꯫ ꯃꯗꯨ ꯅꯥꯈꯩ ꯁꯦꯡꯅ ꯑꯗꯨꯅꯤ ꯑꯗꯥꯅꯤ ꯍꯥꯏꯅ ꯐꯣꯡꯗꯣꯛꯇꯕ, ꯈꯪꯍꯟꯗꯕꯁꯨ ꯑꯣꯏꯔꯝꯕ ꯌꯥꯏ꯫ ꯊꯕꯛ ꯀꯌꯥꯗꯤ ꯇꯧꯈꯤꯗꯕ ꯅꯠꯇꯦ, ꯇꯧꯈꯤ꯫ ꯃꯗꯨ ꯕꯤꯖꯦꯄꯤ ꯃꯅꯤꯄꯨꯔ ꯄ꯭ꯔꯗꯦꯁꯀꯤ ꯔꯤꯄꯣꯔꯠ ꯀꯥꯔꯗꯇ ꯎꯠꯈꯤꯕ ꯑꯗꯨꯅꯤ ꯍꯥꯏꯅꯗꯤ ꯂꯧꯅꯔꯤ꯫ ꯔꯤꯄꯣꯔꯠ ꯀꯥꯔꯗ ꯑꯗꯨ ꯍꯟꯗꯛꯀꯤ ꯑꯦꯁꯦꯝꯕ꯭ꯂꯤ ꯏꯂꯦꯛꯁꯟ ꯃꯃꯥꯡꯗ ꯐꯣꯡꯈꯤꯕꯅꯤ꯫ ꯄꯥꯎꯆꯦ ꯑꯁꯤꯒꯤ ꯐꯤꯆꯔ ꯔꯥꯏꯇꯔ ꯍꯥꯏꯒꯗ꯭ꯔꯥ, ꯀꯂꯝꯅꯤꯁ ꯍꯥꯏꯒꯗ꯭ꯔꯥ, ꯁꯛꯅꯥꯏꯔꯕ ꯀꯛꯆꯤꯡ ꯇꯥꯕꯝ ꯕ꯭ꯔꯖꯃꯅꯤ ꯁꯔꯃꯒꯤ ꯃꯃꯥꯡ ꯊꯥ ꯃꯥꯔꯆ 29, ꯂꯩꯕꯥꯛꯄꯣꯛꯄ ꯅꯨꯃꯤꯠꯇ ꯄꯥꯎꯆꯦ ꯑꯁꯤꯒꯤ ꯂꯃꯥꯏ 4ꯗ ꯐꯣꯡꯈꯤꯕ "ꯃꯤꯑꯣꯏꯕ ꯑꯃꯁꯨꯡ ꯙꯔꯃ 10ꯗ ꯍꯥꯏ, ꯁꯪꯀꯤꯔꯇꯟ ꯈꯪꯗꯕ ꯃꯤꯅ ꯚꯥꯕꯣꯛ ꯃꯃꯥꯡ ꯐꯝꯕꯒꯤ ꯀꯥꯟꯅꯕ ꯂꯩꯔꯝꯒꯗ꯭ꯔꯥ?" ꯍꯥꯏꯕꯁꯤ ꯈꯟꯊꯔꯕꯗꯤ ꯅꯐꯜ ꯑꯁꯨꯛꯀꯤ ꯃꯇꯤꯛ ꯍꯟꯊꯒꯗ꯭ꯔꯥ ꯈꯟꯅꯕ ꯌꯥꯏ꯫ ꯃꯇꯥꯡ ꯑꯁꯤꯗꯗꯤ ꯍꯩꯇꯕꯅ ꯇꯝꯕꯤꯕ, ꯈꯪꯗꯕꯅ ꯇꯥꯛꯄꯤꯕ, ꯎꯗꯕꯅ ꯂꯝꯖꯤꯡꯕ, ꯂꯣꯟ ꯊꯣꯛꯇꯕꯅ ꯏꯁꯩ ꯇꯝꯕꯤꯕ, ꯃꯅꯥ ꯄꯪꯕꯅ ꯑꯔꯣꯟꯕ ꯋꯥꯔꯤ ꯁꯥꯟꯅꯕ, ꯈꯣꯡ ꯇꯦꯛꯄꯅ ꯆꯤꯡ ꯀꯥꯕ, ꯈꯨꯠ ꯇꯦꯛꯄꯅ ꯖꯒꯣꯏ ꯁꯥꯕ ꯑꯁꯤꯅꯆꯤꯡꯕ ꯋꯥꯐꯝꯁꯤꯡ ꯄ꯭ꯔꯃꯥꯟ ꯇꯧꯅꯔꯤꯕꯁꯤ, ꯃꯁꯤꯅ ꯇꯥꯛꯂꯤꯕꯁꯤ ꯙꯔꯃ ꯍꯥꯏꯕꯁꯤ ꯂꯥꯏꯅꯤꯡ ꯂꯥꯏꯁꯣꯟ ꯑꯗꯨꯇꯕꯨ ꯅꯠꯇꯦ, ꯑꯩꯈꯣꯏꯅ ꯇꯧꯔꯤꯕ ꯊꯕꯛ ꯈꯨꯗꯤꯡꯃꯛ ꯙꯔꯃꯅꯤ ꯍꯥꯏꯕ ꯑꯣꯏꯒꯅꯤ ꯅꯤꯡꯉꯤ꯫ ꯃꯔꯝ ꯑꯗꯨꯅ ꯇꯧꯒꯗꯕ ꯑꯃꯗꯤ ꯇꯧꯔꯣꯏꯗꯕ ꯈꯪꯅ ꯊꯕꯛ ꯇꯧꯕ ꯑꯗꯨ ꯙꯔꯃꯅꯤ꯫ ꯅꯐꯜꯅ ꯀꯩꯗꯧꯉꯩꯗꯁꯨ ꯇꯨꯡ ꯀꯣꯏꯅ ꯃꯥꯏ ꯄꯥꯛꯄ ꯉꯝꯂꯣꯏ ꯍꯥꯏꯕꯒꯤ ꯋꯥꯐꯝ ꯐꯨꯝꯗꯨꯅ ꯊꯝꯕꯗꯧꯅꯁꯨ ꯎꯔꯤ꯫ ꯑꯗꯨꯅꯗꯤ ꯍꯧꯖꯤꯛꯀꯤ ꯃꯇꯝꯗ ꯄꯣꯂꯤꯇꯤꯁꯤꯌꯥꯟ ꯑꯣꯏꯔꯣ, ꯃꯆꯤꯟ ꯆꯠꯄ ꯑꯉꯝ ꯑꯊꯧꯕ ꯑꯣꯏꯔꯣ, ꯉꯝꯒꯗꯕ ꯇꯧꯒꯗꯕ ꯊꯕꯛ ꯑꯗꯨ ꯈꯛꯇꯃꯛ ꯇꯥꯡꯀꯛ ꯅꯥꯏꯅ ꯃꯆꯥ ꯈꯥꯏꯅ ꯃꯤꯌꯥꯝ ꯃꯥꯡꯗ ꯊꯝꯕꯅ ꯆꯨꯝꯒꯅꯤ ꯍꯥꯏꯅ ꯐꯣꯡꯗꯣꯛꯅꯔꯛꯂꯤ꯫ ꯕꯤꯖꯦꯄꯤꯅ ꯂꯨꯆꯤꯡꯕ ꯒꯚꯔꯟꯃꯦꯟꯠꯀꯤ ꯃꯃꯥꯡ ꯆꯍꯤ 5ꯒꯤ ꯇꯥꯔꯝ ꯑꯍꯧꯕ ꯅꯨꯃꯤꯠ 2017ꯇ, ꯑꯍꯧꯕ ꯆꯍꯤ 2017ꯇ ꯂꯥꯎꯊꯣꯛꯈꯤꯕ, ꯂꯧꯈꯤꯕ ꯋꯥꯔꯦꯞ ꯀꯌꯥꯝ ꯊꯕꯛꯇ ꯑꯣꯟꯊꯣꯛꯄ ꯉꯝꯈ꯭ꯔꯦ? ꯉꯝꯗ꯭ꯔꯤꯕꯅ ꯀꯔꯤꯅꯣ ꯍꯥꯏꯕꯗꯨ ꯉꯁꯤ ꯐꯥꯎꯕ ꯊꯧꯅꯥ ꯐꯅ ꯍꯥꯏꯗꯣꯛꯄ ꯉꯝꯗꯕ ꯑꯁꯤꯃꯛ ꯍꯨꯏ ꯃꯃꯩ ꯆꯨꯝꯅꯅꯕ ꯍꯣꯠꯅꯕꯅꯤ ꯍꯥꯏꯅ ꯂꯧꯔꯣꯏꯗꯕꯒꯤ ꯃꯔꯝ ꯂꯩꯇꯦ꯫ ꯀꯨꯝꯖꯥ 2017ꯀꯤ ꯑꯦꯄ꯭ꯔꯤꯜ 29ꯗ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯂꯝꯂꯣꯡ ꯀꯩꯊꯦꯜ ꯅꯧꯅ ꯁꯥꯟꯅꯅꯕ ꯋꯥꯔꯦꯞ ꯇꯝꯈꯤ꯫ ꯉꯁꯤꯗ ꯆꯍꯤ 6 ꯐꯥꯔꯛꯂꯦ, ꯂꯣꯏꯁꯤꯟꯕ ꯉꯝꯗ꯭ꯔꯤ꯫ ꯑꯃꯔꯣꯝꯗ ꯒꯚꯔꯟꯃꯦꯟꯠ ꯄꯥꯏꯔꯤꯕ ꯕꯤꯖꯦꯄꯤꯒꯤ ꯁ꯭ꯇꯦꯠ ꯑꯣꯐꯤꯁ ꯊꯝꯕꯥꯜ ꯁꯛꯂꯦꯟꯗꯤ ꯄꯨꯝꯂꯪ ꯂꯪꯈ꯭ꯔꯦ꯫ ꯗꯕꯜ ꯏꯟꯖꯤꯟ ꯒꯚꯔꯟꯃꯦꯟꯠ ꯑꯁꯤꯒꯤ ꯌꯨꯅꯤꯌꯟ ꯃꯤꯅꯤꯁꯇꯔ HRD ꯃꯇꯝ ꯑꯗꯨꯒꯤꯅ ꯀꯨꯝꯖꯥ 2017ꯇ ꯁꯦꯟꯇꯔꯅ ꯃꯅꯤꯄꯨꯔꯗ ꯁ꯭ꯀꯨꯜ ꯕꯤꯜꯗꯤꯡ 122 ꯁꯥꯔꯒꯅꯤ ꯂꯥꯎꯊꯣꯛꯈꯤ꯫ ꯆꯍꯤ 5 ꯐꯥꯔꯦ, ꯀꯗꯥꯏ ꯀꯗꯥꯏꯗ ꯁꯥꯈ꯭ꯔꯦ, ꯃꯗꯨꯒꯤꯗꯃꯛ ꯂꯨꯄꯥ ꯀ꯭ꯔꯣꯔ ꯀꯌꯥ ꯁꯤꯖꯤꯟꯅꯈ꯭ꯔꯦ ꯍꯥꯏꯕꯅꯆꯤꯡꯕ ꯈꯪꯗ꯭ꯔꯦ꯫ ꯀꯨꯝꯖꯥ 2018ꯒꯤ ꯗꯤꯁꯦꯝꯕꯔ ꯐꯥꯎꯕꯗ ꯏꯂꯦꯛꯇ꯭ꯔꯤꯛ ꯃꯩ ꯐꯪꯗ꯭ꯔꯤꯕ ꯈꯨꯡꯒꯪ ꯄꯨꯝꯅꯃꯛ ꯃꯩ ꯐꯪꯍꯟꯒꯅꯤ꯫ ꯃꯅꯤꯄꯨꯔꯗ ꯄ꯭ꯂꯥꯁꯇꯤꯛ ꯁꯤꯖꯤꯟꯅꯕ ꯊꯤꯡꯅꯅꯕ ꯊꯕꯛ ꯂꯧꯈꯠꯂꯒꯅꯤ꯫ ꯗꯤꯁꯇ꯭ꯔꯤꯛ ꯕꯥꯎꯟꯗꯔꯤ ꯀꯃꯤꯁꯟ ꯁꯦꯝꯂꯒ ꯌꯦꯡꯁꯤꯜꯂꯤ꯫ ꯅꯣꯔꯊ ꯏꯁꯇꯔꯟ ꯔꯤꯖꯟꯗ ꯃꯣꯔꯦ ꯌꯥꯎꯅ ꯑꯇꯣꯞꯄ ꯑꯦꯌꯥꯔꯄꯣꯔꯠ 19 ꯁꯦꯝꯒꯠꯂꯒꯅꯤ꯫ ꯃꯥꯈꯦꯜꯗ ꯍꯦꯔꯤꯇꯦꯖ ꯁꯦꯟꯇꯔ ꯁꯦꯝꯅꯅꯕ ꯑꯍꯥꯟꯕꯒꯤ ꯑꯣꯏꯅ ꯂꯨꯄꯥ ꯀ꯭ꯔꯣꯔ 1 ꯀꯥꯏꯊꯣꯛꯂꯦ꯫ ꯕꯣꯔꯗꯔ ꯑꯦꯔꯤꯌꯥ ꯗꯤꯕꯂꯞꯃꯦꯟ ꯄ꯭ꯔꯣꯒ꯭ꯔꯥꯝ, BADPꯒꯤ ꯃꯈꯥꯗ ꯑꯋꯥꯡ ꯅꯣꯡꯄꯣꯛꯀꯤ ꯕꯣꯔꯗꯔ ꯑꯦꯔꯤꯌꯥ ꯁꯦꯝꯒꯠꯅꯅꯕ ꯍꯣꯝ ꯑꯦꯐꯤꯌꯔꯁ ꯃꯤꯅꯤꯁꯇ꯭ꯔꯤꯅ ꯂꯨꯄꯥ ꯀ꯭ꯔꯣꯔ 174.3 ꯀꯥꯏꯊꯣꯛꯂꯦ꯫ ꯄ꯭ꯔꯣꯒ꯭ꯔꯥꯝ ꯑꯁꯤꯅ 0ꯗꯒꯤ 10 ꯀꯤꯂꯣꯃꯤꯇꯔ ꯐꯥꯎꯕ ꯀꯣꯟꯁꯤꯟꯒꯅꯤ꯫ ꯂꯧꯕꯨꯛ ꯀꯟꯅꯕ ꯗꯇꯥ ꯕꯦꯡꯛ ꯁꯦꯝꯕ, ꯐꯃꯨꯡ 50 ꯂꯩꯒꯗꯕ ꯃꯦꯟꯇꯦꯜ ꯍꯣꯁꯄꯤꯇꯥꯜ ꯁꯥꯅꯅꯕ ꯏꯝꯐꯥꯜ ꯋꯦꯁꯀꯤ ꯂꯝꯁꯥꯡ ACꯒꯤ ꯃꯅꯨꯡ ꯆꯟꯕ ꯁꯂꯝ ꯀꯩꯈꯨꯗ ꯂꯝ ꯄꯤꯔꯒꯅꯤ꯫ ꯂꯧꯐꯝ ꯂꯥꯟꯅ ꯁꯤꯖꯤꯟꯅꯕꯁꯤꯡꯒꯤ ꯃꯊꯛꯇ ꯑꯦꯛꯁꯟ ꯂꯧꯈꯠꯀꯅꯤ꯫ ꯁ꯭ꯃꯥꯔꯠ ꯁꯤꯇꯤꯒꯤꯗꯃꯛ ꯂꯨꯄꯥ ꯀ꯭ꯔꯣꯔ 106 ꯔꯤꯂꯤꯁ ꯇꯧꯔꯛꯈ꯭ꯔꯦ꯫ ꯑꯃꯣꯠ ꯑꯀꯥꯏ ꯇꯥꯍꯜꯂꯝꯕ, ꯆꯩꯈꯥꯏꯔꯝꯕ ꯗꯨꯀꯥꯟ, ꯍꯣꯇꯦꯜꯁꯤꯡꯒꯤ ꯃꯊꯛꯇ ꯑꯦꯛꯁꯟ ꯂꯧꯈꯠꯂꯒꯅꯤ꯫ ꯐꯨꯠꯄꯥꯠꯇ ꯄꯣꯠ ꯆꯩ ꯊꯥꯡꯗꯣꯛꯇꯨꯅ ꯌꯣꯜꯂꯝꯕꯁꯤꯡ ꯐꯥꯒꯠꯀꯅꯤ꯫ ꯂꯥꯏꯁꯦꯟꯁ ꯌꯥꯎꯗꯅ ꯃꯈꯜ ꯑꯃꯠꯇꯒꯤ ꯗꯨꯀꯥꯟ ꯐꯝꯕ ꯌꯥꯔꯣꯏ ꯑꯁꯤꯅꯆꯤꯡꯕ ꯀꯌꯥ 2017ꯇ ꯂꯥꯎꯊꯣꯛꯈꯤ꯫ ꯑꯁꯤꯗꯁꯨ ꯅꯠꯇꯅ ꯑꯦꯌꯔ ꯑꯦꯝꯕꯨꯂꯦꯟꯁ ꯍꯧꯗꯣꯛꯂꯒꯅꯤ ꯍꯥꯏꯈꯤ꯫ ꯏꯝꯐꯥꯜ ꯏꯚꯤꯅꯤꯡ ꯍꯧꯗꯣꯛꯈꯤ꯫ BJPꯅ ꯑꯦꯟꯇꯤ ꯕ꯭ꯂꯦꯛ ꯃꯅꯤ ꯗꯦ ꯄꯥꯡꯊꯣꯛꯈꯤ꯫ ꯄꯨꯝꯅꯃꯛ ꯉꯁꯤꯗꯤ ꯃꯃꯤ ꯁꯥꯝꯈ꯭ꯔꯦ꯫ ꯁꯪꯀꯤꯔꯇꯟ ꯈꯪꯗꯕ ꯃꯤꯅ ꯚꯥꯕꯣꯛ ꯃꯃꯥꯡ ꯐꯝꯕꯒꯤ ꯀꯥꯟꯅꯕ ꯂꯩꯔꯒꯗ꯭ꯔꯥ ꯍꯥꯏꯕꯁꯤ ꯈꯟꯊꯔꯕꯗꯤ ꯅꯐꯜ ꯑꯁꯨꯛꯀꯤ ꯃꯇꯤꯛ ꯍꯟꯊꯒꯗ꯭ꯔꯥ ꯈꯟꯅꯕ ꯌꯥꯏ ꯍꯥꯏꯕꯗꯨꯃꯛ ꯊꯣꯛꯂꯔꯦ꯫ ꯇꯧꯕꯒꯤꯕꯨꯗꯤ ꯈꯟꯅꯕꯅ ꯀꯩꯗꯧꯔꯨꯅꯤ, ꯁꯦꯜꯒꯤ ꯃꯥꯡꯗ ꯑꯆꯨꯝꯕꯅ ꯀꯔꯤꯁꯨ ꯇꯧꯕ ꯉꯝꯗꯦ ꯍꯥꯏꯕꯗꯨ ꯇꯥꯔꯦ꯫ ꯍꯩꯇꯕꯅ ꯇꯝꯕꯤꯕ, ꯈꯪꯗꯕꯅ ꯇꯥꯛꯄꯤꯕ, ꯎꯗꯕꯅ ꯂꯝꯖꯤꯡꯕ ꯍꯥꯏꯗꯨꯅꯤ꯫ ꯀꯅꯥꯅ ꯀꯅꯥꯗ ꯋꯥꯀꯠꯀꯅꯤ, ꯀꯅꯥꯅ ꯇꯥꯕꯤꯒꯅꯤ? ꯑꯩꯈꯣꯏ ꯑꯌꯥꯝꯕꯗꯤ ꯆꯍꯤ 5ꯒꯤ ꯂꯤꯁꯇ ꯂꯩꯔꯦ꯫ ꯀꯨꯝꯖꯥ 2017ꯇ ꯂꯥꯎꯊꯣꯛꯈꯤꯕ, ꯂꯧꯈꯤꯕ ꯋꯥꯔꯦꯞ ꯀꯌꯥ ꯑꯗꯨꯒꯨꯝꯅ ꯀꯨꯝꯖꯥ 2018, 2019, 2020, 2021ꯗꯁꯨ ꯂꯥꯎꯊꯣꯛꯈꯤꯕ, ꯋꯥꯔꯦꯞꯅꯈꯤꯕ ꯀꯌꯥ ꯑꯗꯨꯁꯨ ꯈꯟꯅꯕꯗꯤ ꯌꯥꯕꯅꯤ꯫ ꯑꯗꯨꯕꯨ ꯀꯩꯗꯧꯔꯨꯅꯤ, ꯅꯄꯜꯗꯤ ꯍꯟꯊꯔꯛꯂꯣꯏ ꯍꯥꯏꯅꯔꯛꯂꯤꯕ ꯑꯁꯤꯁꯨ ꯑꯔꯥꯟꯕꯅꯤ, ꯀꯔꯝꯅ ꯍꯥꯏꯒꯅꯤ? ꯀꯨꯝꯖꯥ 2017ꯇ ꯅꯨꯃꯤꯠ 102ꯗ ꯇꯧꯒꯗꯕ ꯊꯕꯛ 56ꯀꯤ ꯂꯤꯁ ꯁꯦꯝꯂꯒ 20 ꯈꯛꯇ ꯇꯧꯈꯤ ꯍꯥꯏꯕꯗ ꯇꯨꯃꯤꯟꯅ ꯂꯩꯁꯤꯟꯕ ꯉꯝꯕ, ꯅꯨꯃꯤꯠ 365ꯅꯤꯒꯤ ꯊꯕꯛ 161 ꯂꯦꯞꯊꯣꯛꯂꯦ ꯍꯥꯏꯔꯒ ꯃꯗꯨ ꯃꯤꯌꯥꯝꯗ ꯐꯣꯡꯅ ꯈꯪꯍꯟꯕ ꯉꯝꯕꯒꯤ ꯊꯧꯅꯥ ꯂꯩꯇꯕ ꯑꯁꯤꯃꯛ ꯌꯥꯝꯅ ꯆꯤꯡꯅꯅꯤꯡꯉꯥꯏ ꯑꯣꯏ ꯍꯥꯏꯔꯨꯔꯕꯗꯤ ꯋꯥꯔꯧꯅꯔꯛꯄ ꯌꯥꯏ꯫ ꯑꯗꯨꯝꯅꯗꯤ ꯑꯣꯏꯔꯒ ꯚꯥꯕꯣꯛ ꯃꯃꯥꯡꯗ ꯐꯝꯕꯒꯤ ꯀꯥꯟꯅꯕ ꯂꯩꯔꯝꯒꯗ꯭ꯔꯥ ꯍꯥꯏꯕꯁꯤꯃꯗꯤ ꯅꯥꯀꯣꯏꯅꯅ ꯈꯪꯃꯤꯟꯅꯕꯗꯤ ꯆꯨꯝꯒꯗꯕ ꯃꯥꯜꯂꯤ꯫ ꯍꯧꯖꯤꯛꯁꯨ ꯗꯕꯜ ꯏꯟꯖꯤꯟꯒꯤ ꯁ꯭ꯇꯦꯠ ꯒꯚꯔꯟꯃꯦꯟꯠꯅ ꯂꯥꯎꯊꯣꯛꯈꯤꯕ ꯂꯥꯛꯂꯤꯕ ꯖꯨꯂꯥꯏ 4 ꯐꯥꯎꯕꯒꯤ ꯃꯅꯨꯡꯗ ꯂꯣꯏꯁꯤꯟꯒꯅꯤ ꯍꯥꯏꯔꯤꯕ ꯊꯕꯛ 100 ꯃꯥꯏ ꯄꯥꯛꯄ ꯉꯝꯅꯅꯕ ꯍꯣꯠꯅꯍꯟꯅꯤꯡꯉꯤ꯫ ꯇꯧꯕꯒꯤꯗꯤ ꯆꯦꯒꯤ ꯊꯕꯛꯅ ꯑꯌꯥꯝꯕ ꯑꯣꯏꯕꯅ ꯑꯃꯗꯤ ꯄꯣꯂꯤꯁꯤ ꯄ꯭ꯔꯣꯒ꯭ꯔꯥꯝ ꯁꯦꯝꯕꯅꯤꯅ ꯉꯝꯒꯗꯕꯁꯨ ꯃꯥꯜꯂꯤ꯫ ꯇꯧꯏꯒꯨꯝꯕꯁꯨꯡ ꯃꯃꯥꯡꯒꯤ ꯆꯍꯤ 5ꯒꯤ ꯃꯅꯨꯡꯗ ꯂꯥꯎꯊꯣꯛꯈꯤꯕ, ꯇꯧꯒꯅꯤ ꯍꯥꯏꯈꯤꯕ, ꯇꯧꯗ꯭ꯔꯤꯕ ꯑꯃꯗꯤ ꯂꯣꯏꯁꯤꯟꯗꯅ ꯂꯩꯔꯤꯕꯁꯤꯡ ꯑꯗꯨꯁꯨ ꯑꯃꯨꯛꯇꯪ ꯀꯨꯞꯅ ꯌꯦꯡꯁꯤꯟꯕ ꯐꯒꯗꯕ ꯃꯥꯜꯂꯤ꯫ ꯁ꯭ꯇꯦꯠꯀꯤ ꯐꯥꯏꯅꯥꯟꯁꯤꯌꯦꯜ ꯋꯥꯏꯠ ꯄꯦꯄꯔ ꯑꯃ ꯄꯨꯊꯣꯛꯀꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯀꯌꯥꯔꯛ ꯍꯥꯏꯈ꯭ꯔꯕꯁꯨ ꯑꯗꯨꯃꯛ ꯄꯨꯊꯣꯛꯈꯤꯗ꯭ꯔꯦ꯫ ꯃꯗꯨ ꯆꯤꯟ ꯊꯤꯕꯅꯤ ꯍꯥꯏꯅꯗꯤ ꯂꯧꯗꯦ꯫ ꯆꯨꯡꯁꯤꯟꯅꯕ ꯒꯚꯔꯟꯃꯦꯟꯠ ꯑꯣꯏꯕꯅ ꯉꯝꯗꯕ ꯑꯣꯏꯔꯝꯕꯁꯨ ꯌꯥꯏ꯫ ꯑꯗꯨꯕꯨ ꯃꯤꯅ ꯁꯤꯕꯅ ꯆꯤꯟꯗ, ꯁꯥꯅ ꯁꯤꯕꯅ ꯈꯣꯡꯒꯨꯜꯗ ꯍꯥꯏꯅꯔꯤꯕꯁꯤꯁꯨ ꯀꯥꯎꯗꯕꯅꯗꯤ ꯐꯒꯅꯤ꯫ ꯍꯨꯏ ꯃꯃꯩ ꯆꯨꯅꯅꯕ ꯍꯣꯠꯅꯕꯤꯒꯅꯨ, 100ꯗ 100 ꯊꯕꯛ ꯉꯝꯅꯅꯕ ꯍꯣꯠꯅꯕꯤꯌꯨ ꯍꯥꯏꯔꯤꯕꯁꯤꯗꯤ ꯇꯥꯕꯤꯕ ꯆꯨꯝꯒꯅꯤ꯫ ꯑꯇꯣꯞꯄ ꯄꯥꯎ ꯑꯃꯗꯅ, CRPFꯅ ꯏꯁꯀꯣꯔꯠ ꯇꯧꯔꯛꯄ ꯇꯦꯡꯀꯔ ꯗ꯭ꯔꯥꯏꯚꯔ ꯐꯨꯔꯛꯂꯦ꯫ ꯊꯥ ꯑꯁꯤꯒꯤ 1ꯗ ꯖꯤꯔꯤꯕꯥꯝꯗꯒꯤ ꯏꯝꯐꯥꯜ ꯇꯝꯅ CRPF ꯄꯥꯔꯁꯟꯁꯅ ꯏꯁꯀꯣꯔꯠ ꯇꯧꯗꯨꯅ ꯄꯨꯔꯛꯈꯤꯕ ꯑꯣꯏꯜ ꯇꯦꯡꯀꯔꯁꯤꯡꯒꯤ ꯃꯅꯨꯡꯗꯒꯤ ꯆꯥꯀꯥ ꯇꯔꯨꯛ ꯄꯥꯟꯕ oil tanker registration number MN 01 AA 2629ꯒꯤ ꯗ꯭ꯔꯥꯏꯚꯔꯕꯨ ꯖꯤꯔꯤꯕꯥꯝ ꯂꯣꯝꯗꯒꯤ ꯏꯝꯐꯥꯜ ꯂꯣꯝꯗ ꯂꯥꯛꯄꯒꯤ ꯅꯦꯁꯅꯦꯜ ꯍꯥꯏꯋꯦ 37ꯒꯤ ꯄꯔꯤꯡꯗ ꯑꯋꯥꯡ ꯈꯨꯜ ꯌꯧꯒꯗꯕ ꯀꯤꯂꯣꯃꯤꯇꯔ 1.5 ꯔꯣꯝ ꯋꯥꯠꯂꯤꯉꯩꯒꯤ ꯃꯐꯝ ꯑꯃꯗ ꯁꯛꯈꯪꯗꯕ ꯃꯤꯑꯣꯏ ꯈꯔꯅ ꯈꯥꯝꯂꯒ ꯐꯨꯔꯛꯂꯦ ꯍꯥꯏꯔꯤ꯫ UKꯗ ꯑꯣꯃꯤꯀ꯭ꯔꯣꯟꯒꯤ ꯑꯅꯧꯕ ꯚꯦꯔꯤꯌꯦꯟꯠ XE ꯊꯦꯡꯅꯔꯦ, WHO꯫ ꯃꯥꯂꯦꯝ ꯁꯤꯟꯕ ꯊꯨꯡꯅ ꯁꯟꯗꯣꯔꯛꯂꯤꯕ ꯀꯣꯚꯤꯗ-19 SARS-CoV-2 ꯚꯥꯏꯔꯁꯀꯤ ꯄꯦꯟꯗꯦꯃꯤꯛꯀꯤ ꯊꯦꯡꯈꯥꯡ ꯅꯥꯏꯕ ꯁꯔꯨꯛꯁꯤꯡ ꯃꯥꯌꯣꯛꯅꯔꯛꯂꯤꯉꯩꯒꯤ ꯆꯩꯔꯛꯇ ꯈ꯭ꯋꯥꯏꯗꯒꯤ ꯏꯀꯣꯟ ꯀꯣꯟꯅ ꯗꯤꯇꯦꯛ ꯇꯧꯈꯤꯕ ꯂꯥꯏꯅꯥ ꯑꯁꯤꯒꯤ ꯑꯣꯃꯤꯀ꯭ꯔꯣꯟ ꯚꯦꯔꯤꯌꯦꯟꯠ BA.1 ꯑꯃꯁꯨꯡ BA.2ꯒꯤ ꯃ꯭ꯌꯨꯇꯦꯟꯠ ꯍꯥꯏꯕ꯭ꯔꯤꯗ ꯑꯃ ꯑꯣꯏꯔꯤꯕ ꯑꯅꯧꯕ ꯚꯦꯔꯤꯌꯦꯟꯠ XE ꯀꯧꯕ ꯚꯦꯔꯤꯌꯦꯟꯠ ꯑꯃ ꯌꯨꯅꯥꯏꯇꯦꯗ ꯀꯤꯡꯗꯝꯗ ꯗꯤꯇꯦꯛ ꯇꯧꯈꯤꯕꯒ ꯂꯣꯏꯅꯅ ꯍꯧꯖꯤꯛ ꯐꯥꯎꯕꯗ ꯂꯩꯕꯥꯛ ꯑꯗꯨꯗ ꯑꯅꯧꯕ ꯚꯦꯔꯤꯌꯦꯟꯠ ꯑꯁꯤꯅ ꯅꯥꯍꯜꯂꯕ ꯑꯄꯨꯟꯕ ꯀꯦꯁ 637 ꯊꯦꯡꯅꯔꯦ ꯍꯥꯏꯔꯤ꯫ ꯋꯥꯔꯜꯗ ꯍꯦꯜꯊ ꯑꯣꯔꯒꯅꯥꯏꯖꯦꯁꯟ, WHOꯒꯤ ꯈ꯭ꯋꯥꯏꯗꯒꯤ ꯊꯦꯡꯕ ꯔꯤꯄꯣꯔꯠꯀꯤ ꯃꯇꯨꯡ ꯏꯟꯅ ꯀꯣꯚꯤꯗ-19ꯒꯤ ꯑꯅꯧꯕ ꯚꯦꯔꯤꯌꯦꯟꯠ ꯑꯃ ꯑꯣꯏꯔꯕ XE ꯍꯥꯏꯔꯤꯕ ꯚꯦꯔꯤꯌꯦꯟꯠ ꯑꯁꯤ ꯌꯨꯅꯥꯏꯇꯦꯗ ꯀꯤꯡꯗꯝꯗ ꯆꯠꯂꯤꯕ ꯆꯍꯤ ꯑꯁꯤꯒꯤ ꯖꯅꯋꯥꯔꯤ 19, 2022ꯗ ꯏꯍꯥꯟ ꯍꯥꯟꯅ ꯊꯦꯡꯅꯈꯤꯕꯅꯤ ꯍꯥꯏꯔꯤ꯫ ꯑꯥꯔꯃꯤꯅ ꯀꯥꯞꯄꯗ ꯃꯤꯆꯝ ꯑꯅꯤ ꯁꯣꯛꯈ꯭ꯔꯦ꯫ ꯅꯥꯒꯥꯂꯦꯟꯒꯤ ꯑꯣꯇꯤꯡ ꯃꯤꯍꯥꯠꯀꯤ ꯊꯧꯗꯣꯛ ꯊꯣꯛꯈ꯭ꯔꯕ ꯊꯥ 4ꯒꯤ ꯃꯇꯨꯡꯗ ꯑꯔꯨꯅꯥꯆꯜ ꯄ꯭ꯔꯗꯦꯁꯀꯤ ꯇꯤꯔꯥꯞ ꯗꯤꯁꯇ꯭ꯔꯤꯛꯀꯤ ꯃꯅꯨꯡ ꯆꯟꯅ ꯂꯩꯕ ꯆꯥꯆꯥ ꯚꯤꯂꯦꯖꯇ ꯑꯥꯔꯃꯤꯅ ꯏꯔꯥꯏ ꯅꯨꯃꯤꯠꯀꯤ ꯅꯨꯃꯤꯗꯥꯡꯗ ꯁꯣꯏꯕꯗꯒꯤ ꯀꯥꯞꯄꯗ ꯅꯍꯥ ꯑꯅꯤ ꯁꯣꯛꯍꯟꯈ꯭ꯔꯦ꯫ ꯔꯤꯄꯣꯔꯠꯀꯤ ꯃꯇꯨꯡ ꯏꯟꯅ ꯁꯣꯛꯂꯕ ꯅꯍꯥ ꯑꯅꯤ ꯑꯗꯨꯗꯤ ꯅꯣꯛꯐꯨꯋꯥꯡ ꯋꯥꯡꯄꯟ ꯆꯍꯤ 28 ꯑꯃꯗꯤ ꯔꯝꯋꯥꯡ ꯋꯥꯡꯖꯥ ꯆꯍꯤ 23ꯅꯤ꯫ ꯃꯈꯣꯏ ꯑꯅꯤꯃꯛ ꯊꯧꯗꯣꯛ ꯑꯗꯨꯗ ꯂꯨꯅ ꯁꯣꯛꯄꯗꯒꯤ ꯅꯨꯃꯤꯠ ꯑꯗꯨꯃꯛꯇꯗ ꯗꯤꯕ꯭ꯔꯨꯒꯔꯗ ꯂꯩꯕ ꯑꯁꯥꯝ ꯃꯦꯗꯤꯀꯦꯜ ꯀꯣꯂꯦꯖ ꯑꯦꯟ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯄꯨꯂꯤꯁ ꯑꯣꯐꯤꯁꯤꯌꯦꯜ ꯑꯃꯅ ꯐꯣꯡꯗꯣꯔꯛꯄꯗ, ꯊꯧꯗꯣꯛ ꯑꯗꯨ ꯅꯍꯥꯁꯤꯡ ꯑꯗꯨꯅ ꯇꯨꯔꯦꯜꯗꯒꯤ ꯉꯥ ꯐꯥꯔꯨꯔꯕ ꯃꯇꯨꯡ ꯃꯌꯨꯝꯗ ꯍꯜꯂꯛꯄꯗ ꯑꯥꯔꯃꯤ ꯄꯥꯔꯁꯅꯦꯜꯁꯤꯡ ꯑꯗꯨꯅ ꯃꯈꯣꯏꯕꯨ ꯃꯤꯂꯤꯇꯦꯟ ꯑꯣꯏꯔꯕ ꯅꯤꯡꯗꯨꯅ ꯅꯣꯡꯃꯩ ꯀꯥꯞꯄꯗꯒꯤ ꯊꯣꯛꯈꯤꯕꯅꯤ ꯍꯥꯏꯈꯤꯕꯒ ꯂꯣꯏꯅꯅ ꯁꯣꯛꯂꯕ ꯅꯍꯥꯁꯤꯡ ꯑꯗꯨ ꯀꯝꯄꯦꯟꯁꯦꯁꯟ ꯄꯤꯕ ꯑꯃꯗꯤ ꯂꯥꯌꯦꯡꯅꯕꯒꯤ ꯊꯕꯛꯁꯤꯡ ꯏꯟꯗꯤꯌꯟ ꯑꯥꯔꯃꯤꯅ ꯔꯦꯁꯄꯣꯟꯁꯤꯕꯤꯂꯤꯇꯤ ꯂꯧꯔꯒꯅꯤ ꯍꯥꯏꯈꯤ꯫ ꯑꯃꯔꯣꯝꯗ ꯇꯤꯔꯥꯞ ꯗꯤꯁꯇ꯭ꯔꯤꯛꯀꯤ ꯗꯤꯄꯨꯇꯤ ꯀꯃꯤꯁꯅꯔ ꯇꯥꯔꯣ ꯃꯤꯖꯤꯅ ꯐꯣꯡꯗꯣꯛꯈꯤꯕꯗ, ꯊꯧꯗꯣꯛ ꯊꯣꯛꯐꯝ ꯃꯐꯝ ꯑꯗꯨꯃꯛꯇ ꯁꯦꯀ꯭ꯌꯨꯔꯤꯇꯤ ꯄꯥꯔꯁꯅꯦꯜꯁꯤꯡꯅ ꯈꯨꯟꯖꯥꯁꯤꯡꯗ ꯂꯥꯜꯂꯦ ꯍꯥꯏꯖꯈꯤꯕꯒ ꯂꯣꯏꯅꯅ ꯁꯣꯛꯂꯕ ꯃꯤꯑꯣꯏꯁꯤꯡ ꯑꯗꯨꯗ ꯀꯝꯄꯦꯟꯁꯦꯁꯟ ꯄꯤꯒꯅꯤ ꯍꯥꯏꯕ ꯊꯥꯖꯕ ꯄꯤꯔꯝꯈꯤ ꯍꯥꯏꯈꯤ꯫ ꯑꯁꯥꯝ ꯃꯦꯗꯤꯀꯦꯜ ꯀꯣꯂꯦꯖ ꯑꯦꯟ ꯍꯣꯁꯄꯤꯇꯥꯜꯒꯤ ꯁꯨꯄꯔꯤꯟꯇꯦꯟꯗꯦꯟꯠ ꯄ꯭ꯔꯁꯟꯇ ꯙꯦꯟꯖꯤꯌꯥꯅ ꯐꯣꯡꯗꯣꯔꯛꯄꯗ, ꯁꯣꯛꯂꯕ ꯃꯈꯣꯏ ꯑꯅꯤ ꯏꯔꯥꯏ ꯅꯨꯃꯤꯠꯀꯤ ꯅꯨꯃꯤꯗꯥꯡ ꯍꯣꯁꯄꯤꯇꯥꯜꯗ ꯄꯨꯈꯠꯂꯛꯈꯤꯕꯅꯤ꯫ ꯃꯈꯣꯏꯕꯨ ꯗꯣꯛꯇꯔꯁꯤꯡꯅ ꯅꯤꯡꯊꯤꯅ ꯌꯦꯡꯁꯤꯟꯕꯒ ꯂꯣꯏꯅꯅ ꯍꯧꯖꯤꯛꯀꯤ ꯑꯣꯏꯅ ꯈꯨꯗꯣꯡ ꯊꯤꯅꯤꯡꯉꯥꯏ ꯑꯣꯏꯗ꯭ꯔꯦ꯫ ꯃꯈꯣꯏ ꯅꯣꯡꯃꯩꯅ ꯄꯥꯟꯕꯒꯤ ꯑꯁꯣꯛꯄ ꯂꯩꯕꯒ ꯂꯣꯏꯅꯅ ꯍꯣꯁꯄꯤꯇꯥꯜ ꯑꯁꯤꯒꯤ ꯁꯔꯖꯔꯤ ꯌꯨꯅꯤꯠꯇ ꯑꯦꯗꯃꯤꯠ ꯇꯧꯗꯨꯅ ꯂꯩꯔꯤ ꯍꯥꯏꯈꯤ꯫ ꯅꯤꯡꯁꯤꯡꯕ ꯌꯥꯕꯗꯤ, ꯃꯃꯥꯡ ꯆꯍꯤꯒꯤ ꯗꯤꯁꯦꯝꯕꯔ 4ꯗ ꯅꯥꯒꯥꯂꯦꯟꯒꯤ ꯃꯣꯟ ꯗꯤꯁꯇ꯭ꯔꯤꯛꯀꯤ ꯃꯅꯨꯡ ꯆꯟꯅ ꯂꯩꯕ ꯑꯣꯇꯤꯡ ꯚꯤꯂꯦꯖꯗ ꯏꯟꯗꯤꯌꯟ ꯑꯥꯔꯃꯤꯅ ꯃꯤꯆꯝ ꯇꯔꯨꯛ ꯍꯥꯠꯈꯤꯕꯅꯤ꯫ ꯃꯊꯪꯒꯤ ꯅꯨꯃꯤꯠꯇ ꯑꯥꯔꯃꯤꯅ ꯑꯇꯣꯞꯄ ꯃꯤꯑꯣꯏ ꯅꯤꯄꯥꯟ ꯑꯃꯒꯁꯨ ꯍꯥꯠꯈꯤꯕꯅꯤ꯫ ꯃꯤ ꯍꯥꯠꯄꯒ ꯃꯔꯤ ꯂꯩꯅꯅ ꯐꯥꯈꯤꯕ ꯀꯦꯗꯔ ꯑꯍꯨꯝ ꯀꯁꯇꯗꯤꯗꯒꯤ ꯅꯥꯟꯊꯣꯛꯇꯨꯅ ꯆꯦꯟꯈ꯭ꯔꯦ꯫ ꯅꯣꯔꯊ ꯇ꯭ꯔꯤꯄꯨꯔꯥ ꯗꯤꯁꯇ꯭ꯔꯤꯛꯀꯤ ꯃꯅꯨꯡ ꯆꯟꯅ ꯂꯩꯕ ꯀꯁꯟꯄꯨꯔ ꯁꯕ ꯖꯦꯜꯗꯒꯤ ꯂꯣꯟꯅ ꯊꯤꯡꯈ꯭ꯔꯕ ꯑꯣꯔꯒꯅꯥꯏꯖꯦꯁꯟ ꯑꯃꯒꯤ ꯀꯦꯗꯔ ꯑꯍꯨꯝ ꯃꯊꯧ ꯇꯧꯔꯤꯕ ꯄꯨꯂꯤꯁꯁꯤꯡꯗꯒꯤ ꯅꯥꯟꯊꯣꯛꯇꯨꯅ ꯊꯥꯡꯖ ꯅꯨꯃꯤꯠꯇ ꯆꯦꯟꯈ꯭ꯔꯦ ꯍꯥꯏꯅ ꯄꯨꯂꯤꯁꯅ ꯐꯣꯡꯗꯣꯔꯛꯂꯤ꯫ ꯃꯔꯥꯜ ꯂꯩꯔꯕ ꯃꯤꯑꯣꯏꯁꯤꯡ ꯑꯗꯨꯗꯤ ꯖꯤꯕꯟ ꯔꯤꯌꯥꯡ, ꯆꯥꯟꯃꯨꯅꯤ ꯔꯤꯌꯥꯡ ꯑꯃꯗꯤ ꯂꯐꯪꯀꯔ ꯔꯤꯌꯥꯡꯅꯤ꯫ ꯃꯈꯣꯏ ꯑꯍꯨꯝꯃꯛ ꯂꯤꯇꯟ ꯗꯥꯁ ꯍꯥꯠꯈꯤꯕꯒ ꯃꯔꯤ ꯂꯩꯅꯅ ꯐꯥꯕꯅꯤ꯫ ꯄꯨꯂꯤꯁ ꯁꯣꯔꯁ ꯑꯃꯅ ꯐꯣꯡꯗꯣꯛꯂꯗꯨꯅ ꯃꯈꯣꯏ ꯑꯍꯨꯝ ꯙꯔꯝꯅꯒꯔꯗ ꯂꯩꯕ ꯅꯣꯔꯊ ꯇ꯭ꯔꯤꯄꯨꯔꯥ ꯗꯤꯁꯇ꯭ꯔꯤꯛ ꯀꯣꯔꯠꯇ ꯄꯨꯊꯣꯛꯇꯨꯅ ꯍꯤꯌꯥꯔꯤꯡ ꯆꯠꯊꯔꯕ ꯃꯇꯨꯡ ꯀꯟꯆꯟꯄꯨꯔ ꯁꯕ ꯖꯦꯜꯗ ꯃꯈꯣꯏꯕꯨ ꯑꯃꯨꯛ ꯍꯟꯅ ꯄꯨꯔꯛꯈꯤ꯫ ꯖꯦꯜ ꯌꯧꯔꯛꯄꯒ ꯄꯨꯂꯤꯁꯁꯤꯡ ꯑꯗꯨꯅ ꯒꯥꯔꯤꯗꯒꯤ ꯀꯨꯝꯊꯔꯒ ꯒꯦꯠ ꯍꯥꯡꯗꯣꯛꯅꯅꯕ ꯍꯣꯠꯅꯔꯤꯉꯩ ꯑꯁꯦꯡꯕ ꯇꯥꯟꯖꯥ ꯂꯧꯗꯨꯅ ꯃꯈꯣꯏ ꯒꯥꯔꯤꯗꯒꯤ ꯆꯦꯟꯈꯤꯕꯅꯤ꯫ ꯑꯣꯐꯤꯁꯔ ꯑꯃꯗꯤ ꯄꯨꯂꯤꯁꯀꯤ ꯃꯔꯛꯇ ꯉꯥꯏꯍꯥꯛꯀꯤ ꯑꯣꯏꯕ ꯈꯠꯅ ꯆꯩꯅꯕ ꯊꯣꯛꯄꯗꯒꯤ ꯃꯈꯣꯏꯅ ꯄꯨꯂꯤꯁꯁꯤꯡ ꯑꯗꯨꯗ ꯑꯣꯚꯔꯄꯥꯋꯔ ꯇꯧꯔꯝꯂꯒ ꯅꯥꯟꯊꯣꯛꯈꯤꯕꯅꯤ ꯍꯥꯏꯈꯤ꯫ ꯅꯣꯔꯊ ꯇ꯭ꯔꯤꯄꯨꯔꯥꯒꯤ ꯑꯦꯗꯤꯁꯅꯦꯜ SP ꯖꯦꯀꯣꯕ ꯗꯥꯔꯂꯣꯡꯅ ꯐꯣꯡꯗꯣꯔꯛꯄꯗ, ꯊꯧꯗꯣꯛ ꯑꯁꯤꯒꯤ ꯃꯇꯥꯡꯗ ꯏꯟꯚꯦꯁꯇꯤꯒꯦꯁꯟ ꯆꯠꯊꯔꯤ ꯑꯃꯗꯤ ꯏꯟꯁꯔꯖꯦꯟ ꯒ꯭ꯔꯨꯞ ꯑꯁꯤꯒꯤ ꯂꯣꯠꯇꯨꯅ ꯂꯩꯔꯤꯕ ꯆꯤꯡꯅꯕ ꯄꯨꯝꯅꯃꯛ ꯑꯊꯨꯕꯗ ꯄꯨꯂꯤꯁꯅ ꯐꯥꯒꯠꯂꯒꯅꯤ ꯍꯥꯏꯈꯤ꯫ ꯃꯍꯥꯛꯅ ꯃꯈꯥ ꯇꯥꯔꯗꯨꯅ ꯊꯧꯗꯣꯛ ꯑꯗꯨꯒꯤ ꯃꯇꯥꯡꯗ ꯗ꯭ꯌꯨꯇꯤ ꯇꯧꯔꯤꯕ ꯄꯨꯂꯤꯁ ꯄꯥꯔꯁꯅꯦꯜꯁꯤꯡꯒꯤ ꯅꯦꯒ꯭ꯂꯤꯖꯦꯟꯁ ꯂꯩꯈꯤꯕ꯭ꯔꯥ ꯌꯦꯡꯁꯤꯟꯅꯅꯕ ꯄꯦꯅꯦꯜ ꯑꯃꯁꯨ ꯁꯦꯝꯂꯦ ꯍꯥꯏꯈꯤ꯫ ꯄꯟꯕ ꯌꯥꯕꯗꯤ, ꯀ꯭ꯋꯥ ꯃꯔꯨꯒꯤ ꯀꯟꯇ꯭ꯔꯦꯛꯇꯔ ꯑꯣꯏꯕ ꯂꯤꯇꯟ ꯗꯥꯁ ꯃꯤꯂꯤꯇꯦꯟꯠꯁꯤꯡꯅ ꯃꯍꯥꯛꯀꯤ ꯃꯌꯨꯝꯗꯒꯤ ꯒꯟ ꯄꯣꯏꯟꯠꯇ ꯐꯥꯗꯨꯅ ꯄꯨꯈ꯭ꯔꯒ ꯍꯥꯠꯇꯣꯛꯂꯝꯕꯅꯤ꯫ ꯃꯍꯥꯛꯀꯤ ꯑꯁꯤꯕ ꯍꯛꯆꯥꯡ ꯑꯗꯨ ꯇ꯭ꯔꯤꯄꯨꯔꯥ ꯃꯤꯖꯣꯔꯥꯝ ꯕꯣꯔꯗꯔꯒꯤ ꯃꯅꯥꯛꯇ ꯂꯩꯕ ꯖꯪꯒꯜ ꯑꯃꯗ ꯐꯨꯝꯖꯤꯟꯗꯨꯅ ꯊꯝꯂꯝꯕꯗꯒꯤ ꯇꯧꯊꯣꯛꯇꯨꯅ ꯂꯧꯊꯣꯛꯈꯤꯕꯅꯤ꯫ ꯑꯣꯛ ꯑꯃꯗꯤ ꯑꯣꯛꯀꯤ ꯄꯣꯠꯊꯣꯛꯁꯤꯡ ꯄꯨꯁꯤꯜꯂꯛꯄ ꯄꯨꯝꯊꯤꯡ ꯊꯤꯡꯈ꯭ꯔꯦ꯫ ꯑꯇꯣꯞꯄ ꯁ꯭ꯇꯦꯠꯁꯤꯡꯗꯒꯤ ꯑꯣꯛꯁꯤꯡ ꯄꯨꯁꯤꯜꯂꯛꯄ ꯌꯥꯔꯨꯔꯕ ꯊꯥ 2ꯒꯤ ꯃꯇꯨꯡ ꯅꯧꯅ ꯃꯤꯖꯣꯔꯥꯝꯗ ꯑꯐ꯭ꯔꯤꯀꯥꯟ ꯁ꯭ꯋꯥꯏꯟ ꯐꯤꯚꯔ, ASFꯀꯤ ꯔꯤꯄꯣꯔꯠ ꯂꯥꯛꯄꯗꯒꯤ ꯃꯤꯖꯣꯔꯥꯝ ꯂꯩꯉꯥꯛꯅ ꯊꯥꯡꯖ ꯅꯨꯃꯤꯠꯇꯒꯤ ꯑꯇꯣꯞꯄ ꯁ꯭ꯇꯦꯠꯁꯤꯡ ꯑꯃꯗꯤ ꯂꯩꯕꯥꯛꯇꯒꯤ ꯑꯣꯛꯁꯤꯡ ꯑꯃꯗꯤ ꯑꯣꯛꯀꯤ ꯄ꯭ꯔꯗꯛꯁꯤꯡ ꯄꯨꯁꯤꯜꯂꯛꯄ ꯄꯨꯝꯊꯤꯡ ꯊꯤꯡꯈ꯭ꯔꯦ꯫ ꯑꯐ꯭ꯔꯤꯀꯥꯟ ꯁ꯭ꯋꯥꯏꯟ ꯐꯤꯚꯔꯒꯤ ꯂꯥꯏꯆꯠ ꯊꯣꯛꯂꯛꯄꯅ ꯃꯔꯝ ꯑꯣꯏꯔꯒ ꯃꯤꯖꯣꯔꯥꯝ ꯂꯩꯉꯥꯛꯅ 2020ꯒꯤ ꯑꯥꯒꯁ ꯊꯥꯗꯒꯤ ꯍꯧꯗꯨꯅ ꯑꯇꯣꯞꯄ ꯁ꯭ꯇꯦꯠꯁꯤꯡꯗꯒꯤ ꯑꯣꯛꯁꯤꯡ ꯄꯨꯁꯤꯜꯂꯛꯄ ꯊꯤꯡꯗꯨꯅ ꯂꯥꯛꯈꯤꯕ ꯑꯗꯨ ꯃꯃꯥꯡ ꯆꯍꯤꯒꯤ ꯗꯤꯁꯦꯝꯕꯔ ꯂꯣꯏꯔꯝꯗꯥꯏꯗ ꯁ꯭ꯇꯦꯠ ꯑꯁꯤꯗꯒꯤ ASFꯀꯤ ꯀꯦꯁ ꯔꯤꯄꯣꯔꯠ ꯂꯥꯛꯇꯕꯗꯒꯤ ꯂꯩꯉꯥꯛꯅ ꯆꯍꯤ ꯑꯁꯤꯒꯤ ꯐꯦꯕ꯭ꯔꯨꯋꯥꯔꯤ 1ꯗꯒꯤ ꯑꯊꯤꯡꯕꯁꯤꯡ ꯑꯗꯨ ꯂꯧꯊꯣꯛꯈꯤꯕꯅꯤ꯫ ꯃꯤꯖꯣꯔꯥꯝꯒꯤ ꯆꯤꯐ ꯁꯦꯀ꯭ꯔꯦꯇꯔꯤ ꯑꯃꯗꯤ ꯁ꯭ꯇꯦꯠ ꯗꯤꯖꯥꯁꯇꯔ ꯃꯦꯅꯦꯖꯃꯦꯟꯠ ꯑꯣꯊꯣꯔꯤꯇꯤꯒꯤ ꯁ꯭ꯇꯦꯠ ꯑꯦꯛꯖꯤꯀ꯭ꯌꯨꯇꯤꯚ ꯀꯃꯤꯇꯤ ꯆꯦꯌꯔꯃꯦꯟ ꯔꯦꯅꯨ ꯁꯔꯃꯅ ꯊꯥꯡꯖ ꯅꯨꯃꯤꯠꯇ ꯏꯁꯨ ꯇꯧꯗꯨꯅ ꯊꯥꯗꯣꯔꯛꯄ ꯑꯣꯔꯗꯔ ꯑꯃꯅ ꯐꯣꯡꯗꯣꯛꯂꯗꯨꯅ ꯑꯇꯣꯞꯄ ꯁ꯭ꯇꯦꯠꯁꯤꯡ ꯑꯃꯗꯤ ꯂꯩꯕꯥꯛꯁꯤꯡꯗꯒꯤ ꯑꯍꯤꯡꯕ ꯑꯣꯛꯁꯤꯡ, ꯁꯦꯝꯗꯣꯛꯂꯕ ꯁꯥꯁꯤꯡ ꯑꯃꯗꯤ ꯐ꯭ꯔꯣꯖꯟ ꯄꯣꯔꯛ ꯌꯥꯎꯅ ꯑꯣꯛꯀꯤ ꯄ꯭ꯔꯗꯛꯁꯤꯡ ꯁ꯭ꯇꯦꯠ ꯑꯁꯤꯗ ꯄꯨꯁꯤꯜꯂꯛꯄ ꯃꯈꯥ ꯇꯥꯅ ꯑꯣꯔꯗꯔ ꯑꯃ ꯊꯣꯛꯇ꯭ꯔꯤꯕ ꯐꯥꯎꯕ ꯑꯊꯤꯡꯕ ꯊꯝꯂꯦ ꯍꯥꯏꯈꯤ꯫ ꯑꯁꯥꯝ, ꯃꯦꯘꯥꯂꯌ, ꯑꯔꯨꯅꯥꯆꯜꯗ ꯑꯀꯟꯕ ꯅꯣꯡ ꯆꯨꯔꯕ ꯌꯥꯔꯦ꯫ ꯑꯋꯥꯡ ꯅꯣꯡꯄꯣꯛꯇ ꯏꯟꯀ꯭ꯂꯤꯃꯦꯟꯠ ꯋꯦꯗꯔ ꯃꯈꯥ ꯆꯠꯊꯔꯛꯄ ꯑꯣꯏꯅ ꯁ꯭ꯇꯦꯠ ꯑꯍꯨꯝ, ꯑꯁꯥꯝ, ꯃꯦꯘꯥꯂꯌ ꯑꯃꯗꯤ ꯑꯔꯨꯅꯥꯆꯜ ꯄ꯭ꯔꯗꯦꯁꯇ ꯑꯀꯟꯕ ꯅꯣꯡ ꯆꯨꯔꯕ ꯌꯥꯏ ꯍꯥꯏꯔꯤ꯫ ꯅꯧꯅ ꯊꯣꯛꯂꯛꯄ ꯋꯦꯗꯔ ꯐꯣꯔꯀꯥꯁꯠꯀꯤ ꯃꯇꯨꯡ ꯏꯟꯅ ꯅꯣꯡꯃꯥꯏꯖꯤꯡ ꯅꯨꯃꯤꯠ ꯐꯥꯎꯕꯗ ꯑꯋꯥꯡ ꯅꯣꯡꯄꯣꯛꯇ ꯍꯨꯝꯖꯤꯜꯂꯛꯄ ꯁꯥꯏꯀ꯭ꯂꯣꯅꯤꯛ ꯁꯔꯀꯨꯂꯦꯁꯟ ꯃꯔꯝ ꯑꯣꯏꯔꯒ ꯂꯥꯛꯀꯗꯧꯔꯤꯕ ꯊꯥ ꯑꯁꯤꯒꯤ 7 ꯐꯥꯎꯕꯒꯤ ꯃꯅꯨꯡꯗ ꯄꯥꯛꯇꯛꯅꯅ ꯅꯣꯡ ꯆꯨꯕ ꯑꯃꯗꯤ ꯊꯟꯗꯔ ꯁ꯭ꯇꯣꯔꯝ ꯂꯥꯛꯂꯕ ꯌꯥꯏ ꯍꯥꯏꯔꯤ꯫ ꯏꯟꯗꯤꯌꯟ ꯃꯦꯇ꯭ꯔꯣꯂꯣꯖꯤꯀꯦꯜ ꯗꯤꯄꯥꯔꯠꯃꯦꯟꯠꯅꯁꯨ ꯁ꯭ꯇꯦꯠ ꯑꯍꯨꯝ ꯑꯁꯤ ꯑꯣꯔꯦꯟꯖ ꯑꯦꯂꯔꯠ ꯏꯁꯨ ꯇꯧꯈ꯭ꯔꯦ꯫ ꯅꯤꯇꯤꯁ ꯀꯨꯃꯥꯔꯒꯤ ꯌꯨꯝꯒꯤ ꯃꯄꯥꯟꯗ ꯄ꯭ꯔꯣꯇꯦꯁ ꯇꯧꯕꯒꯤꯗꯃꯛ ꯔꯦꯞ ꯚꯤꯛꯇꯤꯝꯒꯤ ꯃꯄꯥ ꯐꯥꯈ꯭ꯔꯦ꯫ ꯃꯁꯛ ꯈꯪꯗꯕꯁꯤꯡꯅ ꯆꯍꯤ 8 ꯁꯨꯕꯗ ꯉꯥꯏꯔꯤꯕ ꯃꯆꯥꯅꯨꯄꯤꯕꯨ ꯒꯦꯡ ꯔꯦꯞ ꯇꯧꯕꯒ ꯂꯣꯏꯅꯅ ꯍꯥꯠꯇꯣꯛꯄꯤꯈ꯭ꯔꯕ ꯅꯨꯄꯥ ꯑꯃ ꯑꯃꯁꯨꯡ ꯅꯨꯄꯤ ꯑꯦꯛꯇꯤꯚꯤꯁ ꯑꯃ ꯌꯥꯎꯅ ꯃꯤꯑꯣꯏ ꯑꯅꯤ ꯄꯠꯅꯥ ꯄꯨꯂꯤꯁꯅ ꯊꯥꯡꯖ ꯅꯨꯃꯤꯠꯇ ꯆꯤꯐ ꯃꯤꯅꯤꯁꯇꯔ ꯅꯤꯇꯤꯁ ꯀꯨꯃꯥꯔꯒꯤ ꯌꯨꯝꯒꯤ ꯃꯄꯥꯟꯗꯒꯤ ꯐꯥꯈ꯭ꯔꯦ꯫ ꯃꯤꯑꯣꯏ ꯑꯅꯤ ꯑꯁꯤꯅ ꯄꯨꯂꯤꯁꯇ ꯃꯈꯣꯏꯕꯨ ꯅꯤꯇꯤꯁ ꯀꯨꯃꯥꯔꯒ ꯎꯅꯅꯕ ꯇꯛꯁꯤꯟꯈꯤ꯫ ꯃꯗꯨꯗ ꯃꯈꯣꯏꯅ ꯋꯥꯐꯝ ꯑꯗꯨ ꯌꯥꯗꯕꯇ ꯅꯠꯇꯅ ꯃꯈꯣꯏꯗ ꯇꯥꯊꯤ ꯇꯥꯑꯣꯏꯅ ꯇꯧꯈꯤ꯫ ꯆꯤꯐ ꯃꯤꯅꯤꯁꯇꯔ ꯑꯃꯗꯤ ꯃꯍꯥꯛꯀꯤ ꯀꯟꯚꯣꯏ ꯌꯨꯝ ꯑꯗꯨꯗꯒꯤ ꯊꯣꯔꯛꯈꯤ ꯑꯃꯁꯨꯡ ꯃꯤꯑꯣꯏ ꯑꯅꯤ ꯑꯗꯨ ꯂꯥꯟꯅ ꯆꯠꯈꯤ꯫ ꯇꯧꯏꯒꯨꯝꯕ ꯑꯃꯁꯨꯡ ꯆꯤꯐ ꯃꯤꯅꯤꯁꯇꯔꯅ ꯃꯈꯣꯏꯕꯨ ꯎꯅꯅꯕ ꯃꯐꯝ ꯑꯗꯨꯗ ꯈꯥꯝꯈꯤꯗꯦ꯫ ꯕꯪꯒ꯭ꯂꯥꯗꯦꯁꯇꯒꯤ ꯂꯥꯛꯈꯤꯕ ꯃꯤꯑꯣꯏ ꯑꯗꯨꯅ ꯍꯥꯏꯈꯤ, ꯆꯍꯤ 8 ꯁꯨꯕꯗ ꯉꯥꯏꯔꯤꯕ ꯃꯍꯥꯛꯀꯤ ꯃꯆꯥꯅꯨꯄꯤꯕꯨ ꯃꯁꯛ ꯈꯪꯗꯕ ꯃꯤꯑꯣꯏꯁꯤꯡꯅ ꯃꯈꯣꯏꯒꯤ ꯌꯨꯝꯒꯤ ꯃꯄꯥꯟꯗꯒꯤ ꯀꯤꯗꯅꯦꯞ ꯇꯧꯈꯤ꯫ ꯑꯉꯥꯡ ꯑꯗꯨꯅ ꯍꯣꯂꯤ ꯁꯦꯂꯦꯕ꯭ꯔꯦꯁꯟ ꯇꯧꯅꯅꯕꯒꯤꯗꯃꯛꯇ ꯌꯨꯝꯗꯒꯤ ꯊꯣꯛꯄꯗ ꯃꯁꯛ ꯈꯪꯗꯕꯁꯤꯡ ꯑꯗꯨꯅ ꯃꯍꯥꯛꯄꯨ ꯐꯥꯈꯤꯕꯅꯤ꯫ ꯑꯔꯥꯟ ꯑꯐꯤ ꯇꯧꯕ ꯃꯤꯑꯣꯏꯁꯤꯡ ꯑꯗꯨꯅ ꯆꯍꯤ ꯅꯧꯔꯤꯕꯤ ꯑꯉꯥꯡ ꯑꯗꯨꯕꯨ ꯒꯦꯡ ꯔꯦꯞ ꯇꯧꯕꯒ ꯂꯣꯏꯅꯅ ꯃꯍꯥꯛꯀꯤ ꯃꯃꯤꯠ ꯑꯅꯤꯃꯛ ꯀꯣꯊꯣꯛꯈꯤ ꯑꯃꯗꯤ ꯅꯨꯄꯤꯃꯆꯥ ꯑꯗꯨꯒꯤ ꯊꯥꯡꯅ ꯃꯆꯦꯠ ꯇꯥꯅ ꯂꯦꯜꯂꯕ ꯍꯛꯆꯥꯡꯒꯤ ꯁꯔꯨꯛꯁꯤꯡ ꯈꯝꯊꯥꯟ ꯄꯨꯂꯤꯁ ꯁ꯭ꯇꯦꯁꯟꯅ ꯀꯣꯟꯕ ꯚꯤꯂꯦꯖꯒ ꯅꯛꯅꯕ ꯗ꯭ꯔꯦꯟ ꯑꯃꯗ ꯂꯪꯊꯣꯛꯂꯝꯈꯤ꯫ ꯃꯤꯑꯣꯏ ꯑꯗꯨꯅ ꯃꯈꯥ ꯇꯥꯅ ꯍꯥꯏ, ꯃꯆꯥꯅꯨꯄꯤꯒꯤ ꯖꯁꯇꯤꯁꯀꯤꯗꯃꯛ ꯑꯩꯈꯣꯏꯅ ꯊꯣꯡꯒꯥꯜ ꯑꯃꯗꯒꯤ ꯑꯃꯗ ꯀꯣꯏꯆꯠ ꯆꯠꯈꯤ꯫ ꯇꯧꯏꯒꯨꯝꯕꯁꯨꯡ ꯂꯣꯀꯦꯜ ꯄꯨꯂꯤꯁꯅ ꯑꯩꯍꯥꯛꯀꯤ ꯏꯅꯥꯎꯅꯨꯄꯥꯕꯨ ꯑꯩꯒꯤ ꯏꯆꯥꯅꯨꯄꯤꯕꯨ ꯒꯦꯡ ꯔꯦꯞ ꯇꯧꯕ ꯑꯃꯁꯨꯡ ꯍꯥꯠꯄꯒꯤ ꯃꯔꯥꯜꯁꯤꯡꯁꯨ ꯁꯤꯕꯤꯈꯤ ꯍꯥꯏꯅ ꯃꯍꯥꯛꯅ ꯃꯈꯥ ꯇꯥꯈꯤ꯫ ꯁ꯭ꯔꯤ ꯂꯪꯀꯥꯗ ꯏꯃꯔꯖꯦꯟꯁꯤ ꯂꯥꯎꯊꯣꯛꯈ꯭ꯔꯦ, ꯃꯤꯑꯣꯏ ꯀꯌꯥ ꯐꯥꯒꯠꯈ꯭ꯔꯦ꯫ ꯁ꯭ꯔꯤ ꯂꯪꯀꯥꯒꯤ ꯄ꯭ꯔꯦꯁꯤꯗꯦꯟꯠ ꯒꯣꯇꯕꯌ ꯔꯥꯖꯄꯛꯁꯥꯅ ꯏꯔꯥꯏ ꯅꯨꯃꯤꯠꯇ ꯂꯩꯕꯥꯛ ꯑꯁꯤꯗ ꯏꯃꯔꯖꯦꯟꯁꯤ ꯂꯥꯎꯊꯣꯛꯇꯨꯅ ꯁꯦꯀ꯭ꯌꯨꯔꯤꯇꯤ ꯐꯣꯔꯁꯁꯤꯡꯗ ꯈꯨꯗꯛꯇꯒꯤ ꯆꯤꯡꯅꯕ ꯃꯤꯑꯣꯏꯁꯤꯡ ꯐꯥꯕ ꯌꯥꯕꯒꯤ ꯑꯣꯊꯣꯔꯤꯇꯤ ꯁꯤꯟꯅꯈ꯭ꯔꯦ꯫ ꯂꯩꯕꯥꯛ ꯑꯁꯤꯗ ꯏꯀꯣꯅꯣꯃꯤꯛ ꯄꯣꯂꯤꯁꯤꯁꯤꯡ ꯅꯤꯡꯊꯤꯅ ꯃꯦꯅꯦꯖ ꯇꯧꯗꯕꯗꯒꯤ ꯁꯦꯜ ꯊꯨꯝꯒꯤ ꯐꯤꯕꯝ ꯀꯥ ꯍꯦꯟꯅ ꯁꯣꯛꯆꯤꯜꯂꯛꯄꯗꯒꯤ ꯃꯥꯌꯣꯛꯇ ꯄ꯭ꯔꯣꯇꯦꯁ ꯇꯧꯔꯗꯨꯅ ꯃꯤꯑꯣꯏ ꯀꯌꯥ ꯀꯌꯥꯅ ꯀꯦꯄꯤꯇꯦꯜꯗ ꯄꯨꯟꯗꯨꯅ ꯏꯔꯥꯡ ꯍꯧꯈꯤꯕ ꯃꯇꯝꯗ ꯔꯥꯖꯄꯛꯁꯥꯅ ꯑꯦꯛꯁꯇ꯭ꯔꯥ ꯑꯣꯔꯗꯤꯅꯔꯤ ꯒꯦꯖꯦꯠ ꯑꯃ ꯏꯁꯨ ꯇꯧꯗꯨꯅ ꯄꯕ꯭ꯂꯤꯛ ꯏꯃꯔꯖꯦꯟꯁꯤ ꯂꯥꯎꯊꯣꯛꯈꯤꯕꯅꯤ꯫ ꯄ꯭ꯔꯣꯇꯦꯁꯇꯔ ꯀꯌꯥꯅ ꯄ꯭ꯔꯦꯁꯤꯗꯦꯟꯠꯀꯤ ꯔꯦꯁꯤꯗꯦꯟꯁꯇ ꯊꯣꯝꯖꯤꯟꯅꯅꯕ ꯍꯣꯠꯅꯈꯤ꯫ ꯁ꯭ꯔꯤ ꯂꯪꯀꯥꯗ ꯍꯧꯖꯤꯛ ꯄꯕ꯭ꯂꯤꯛ ꯏꯃꯔꯖꯦꯟꯁꯤꯒꯤ ꯐꯤꯕꯝ ꯂꯩꯕꯒ ꯂꯣꯏꯅꯅ ꯑꯀꯟꯕ ꯂꯣꯁꯤꯡ ꯆꯠꯅꯍꯟꯕ ꯃꯊꯧ ꯇꯥꯏ ꯍꯥꯏꯅ ꯄ꯭ꯔꯦꯁꯤꯗꯦꯟꯠꯅ ꯐꯣꯡꯗꯣꯛꯈꯤ꯫ ꯄ꯭ꯔꯦꯁꯤꯗꯦꯟꯠꯀꯤ ꯁ꯭ꯇꯦꯠꯃꯦꯟꯠ ꯑꯃꯗ ꯍꯥꯏꯈꯤ ꯃꯗꯨꯗꯤ ꯂꯩꯕꯥꯛ ꯑꯗꯨꯗ ꯍꯧꯖꯤꯛ ꯂꯩꯔꯤꯕ ꯐꯤꯕꯝ ꯑꯗꯨ ꯌꯦꯡꯂꯒ ꯑꯃꯁꯨꯡ ꯄꯕ꯭ꯂꯤꯛ ꯁꯦꯀ꯭ꯌꯨꯔꯤꯇꯤ ꯑꯃꯗꯤ ꯄꯕ꯭ꯂꯤꯛ ꯑꯣꯔꯗꯔ ꯄ꯭ꯔꯣꯇꯦꯛꯁꯟꯒ ꯂꯣꯏꯅꯅ ꯃꯤꯌꯥꯝꯒꯤ ꯁꯄ꯭ꯂꯥꯏꯁꯤꯡ ꯑꯃꯁꯨꯡ ꯇꯉꯥꯏꯐꯗꯕ ꯁꯥꯔꯚꯤꯁꯁꯤꯡ ꯃꯦꯟꯇꯦꯟ ꯇꯧꯅꯅꯕꯒꯤꯗꯃꯛꯇ ꯒꯦꯖꯦꯠ ꯏꯁꯨ ꯇꯧꯈꯤꯕꯅꯤ꯫ ꯍꯧꯖꯤꯛ ꯆꯠꯅꯔꯤꯕ ꯀꯥꯔꯐ꯭ꯌꯨ ꯊꯨꯒꯥꯏꯕꯒꯤꯗꯃꯛ ꯅꯣꯡꯆꯨꯞ ꯊꯪꯕ ꯄ꯭ꯔꯣꯚꯤꯟꯁꯇ ꯁ꯭ꯔꯤ ꯂꯪꯀꯟ ꯄ꯭ꯔꯣꯚꯤꯟꯁꯅ ꯃꯤꯑꯣꯏ 664 ꯐꯥꯔꯦ ꯍꯥꯏꯅ ꯅꯣꯡꯃꯥꯏꯖꯤꯡ ꯅꯨꯃꯤꯠꯇ ꯁꯨꯄꯔꯤꯟꯇꯦꯟꯗꯦꯟꯠ ꯑꯣꯐ ꯄꯨꯂꯤꯁ ꯅꯤꯍꯥꯜ ꯊꯥꯜꯗꯨꯋꯥꯅ ꯐꯣꯡꯗꯣꯔꯛꯂꯤ꯫ ꯃꯍꯥꯛꯅ ꯍꯥꯏ, ꯃꯤꯑꯣꯏꯁꯤꯡ ꯑꯗꯨ ꯊꯥꯡꯖ ꯅꯨꯃꯤꯠꯀꯤ ꯅꯨꯃꯤꯗꯥꯡ ꯄꯨꯡ 10 ꯑꯃꯁꯨꯡ ꯅꯣꯡꯃꯥꯏꯖꯤꯡ ꯅꯨꯃꯤꯠꯀꯤ ꯑꯌꯨꯛ ꯄꯨꯡ 6 ꯐꯥꯎꯕꯒꯤ ꯃꯅꯨꯡꯗ ꯐꯥꯈꯤꯕꯅꯤ꯫ ꯅꯣꯡꯃꯥꯏꯖꯤꯡ ꯅꯨꯃꯤꯠꯇ ꯃꯤꯌꯥꯝꯅ ꯄꯥꯛꯇꯛꯅꯅ ꯄ꯭ꯔꯣꯇꯦꯁ ꯇꯧꯅꯅꯕ ꯁꯦꯝ ꯁꯥꯈꯤꯕꯗꯒꯤ ꯒꯚꯔꯟꯃꯦꯟꯠꯅ ꯂꯩꯕꯥꯛ ꯁꯤꯟ ꯊꯨꯡꯅ ꯄꯨꯡ 36, ꯍꯥꯏꯕꯗꯤ ꯊꯥꯡꯖ ꯅꯨꯃꯤꯠꯀꯤ ꯅꯨꯃꯤꯗꯥꯡ ꯄꯨꯡ 6ꯇꯒꯤ ꯅꯤꯡꯊꯧꯀꯥꯕ ꯅꯨꯃꯤꯠꯀꯤ ꯄꯨꯡ 6 ꯐꯥꯎꯕ ꯀꯥꯔꯐ꯭ꯌꯨ ꯂꯥꯎꯊꯣꯛꯈꯤꯕꯅꯤ꯫ ꯆꯦꯛꯁꯤꯟ ꯊꯧꯔꯥꯡ ꯑꯁꯤ ꯄ꯭ꯔꯦꯁꯤꯗꯦꯟꯠ ꯔꯥꯖꯄꯛꯁꯥꯅ ꯂꯥꯎꯊꯣꯛꯈꯤꯕ ꯏꯃꯔꯖꯦꯟꯁꯤꯒꯤ ꯃꯊꯛꯇꯅꯤ꯫ ꯀꯥꯔꯐ꯭ꯌꯨ ꯂꯥꯎꯊꯣꯛꯂꯕ ꯃꯇꯨꯡ ꯄꯨꯡ ꯈꯔꯒꯤ ꯃꯇꯨꯡꯗ ꯄ꯭ꯔꯦꯁꯤꯗꯦꯟꯠꯅ ꯒꯦꯖꯦꯠ ꯑꯃꯁꯨ ꯏꯁꯨ ꯇꯧꯗꯨꯅ ꯃꯤꯌꯥꯝꯕꯨ ꯂꯝꯕꯤꯗ ꯆꯠꯄ, ꯄꯥꯔꯛ, ꯔꯤꯀ꯭ꯔꯤꯌꯦꯁꯟ ꯅꯠꯇ꯭ꯔꯒꯅ ꯑꯇꯩ ꯒ꯭ꯔꯥꯎꯟꯁꯤꯡꯗ ꯂꯩꯕ ꯔꯦꯜꯋꯦꯁꯤꯡꯗ ꯄꯨꯟꯕꯅꯆꯤꯡꯕꯗ ꯑꯊꯤꯡꯕ ꯊꯝꯈ꯭ꯔꯦ꯫ ꯌꯨꯀ꯭ꯔꯦꯟꯒꯤ ꯁ꯭ꯇ꯭ꯔꯦꯇꯦꯖꯤꯛ ꯕ꯭ꯂꯦꯛ ꯁꯤ ꯄꯣꯔꯠ ꯑꯣꯗꯦꯁꯥꯗ ꯑꯦꯌꯔ ꯁ꯭ꯇ꯭ꯔꯥꯏꯛ ꯆꯠꯊꯈ꯭ꯔꯦ, ꯑꯣꯏꯜ ꯔꯤꯐꯥꯏꯅꯔꯤ ꯊꯨꯒꯥꯏꯈ꯭ꯔꯦ꯫ ꯅꯣꯡꯃꯥꯏꯖꯤꯡ ꯅꯨꯃꯤꯠꯀꯤ ꯑꯌꯨꯛ ꯑꯉꯟꯕꯗ ꯌꯨꯀ꯭ꯔꯦꯟꯒꯤ ꯁ꯭ꯇ꯭ꯔꯦꯇꯦꯖꯤꯛ ꯕ꯭ꯂꯦꯛ ꯁꯤ ꯄꯣꯔꯠ ꯑꯣꯗꯦꯁꯥ ꯑꯦꯌꯔ ꯁ꯭ꯇ꯭ꯔꯥꯏꯛꯁꯤꯡꯅ ꯅꯤꯛꯍꯟꯈ꯭ꯔꯦ ꯍꯥꯏꯅ ꯂꯩꯕꯥꯛ ꯑꯁꯤꯒꯤ ꯏꯟꯇꯤꯔꯤꯌꯔ ꯃꯤꯅꯤꯁꯇ꯭ꯔꯤꯒꯤ ꯑꯣꯐꯤꯁꯤꯌꯦꯜ ꯑꯃꯅ ꯐꯣꯡꯗꯣꯛꯈ꯭ꯔꯦ꯫ ꯔꯨꯁꯤꯌꯥꯅ ꯈꯥ ꯊꯪꯕ ꯁꯔꯨꯛꯇ ꯇ꯭ꯔꯨꯞ ꯃꯁꯤꯡ ꯍꯦꯟꯒꯠꯍꯟꯅꯕ ꯍꯣꯠꯅꯔꯤ ꯍꯥꯏꯅ ꯀꯤꯚꯅ ꯋꯥꯔꯅꯤꯡ ꯇꯧꯈꯤꯕ ꯃꯇꯨꯡꯗ ꯑꯣꯗꯦꯁꯥꯗ ꯑꯦꯌꯔ ꯁ꯭ꯇ꯭ꯔꯥꯏꯛ ꯆꯠꯊꯔꯛꯈꯤꯕꯅꯤ꯫ ꯑꯣꯗꯦꯁꯥꯗ ꯅꯣꯡꯊꯛꯇꯒꯤ ꯑꯦꯇꯦꯛ ꯆꯠꯊꯔꯛꯈꯤ ꯍꯥꯏꯅ ꯏꯟꯇꯤꯔꯤꯌꯔ ꯃꯤꯅꯤꯁꯇꯔꯒꯤ ꯑꯦꯗꯚꯥꯏꯖꯔ ꯑꯦꯟꯇꯣꯟ ꯍꯦꯔꯥꯁꯆꯦꯟꯀꯣꯅ ꯃꯍꯥꯛꯀꯤ ꯇꯦꯂꯤꯒ꯭ꯔꯥꯝ ꯑꯦꯀꯥꯎꯟꯠꯇ ꯍꯥꯏꯈꯤ꯫ ꯃꯍꯥꯛꯀꯤ ꯇꯦꯂꯤꯒ꯭ꯔꯥꯝ ꯑꯦꯀꯥꯎꯟꯠꯇ ꯍꯥꯏꯈꯤ꯫ ꯃꯤꯅꯤꯁꯇꯔ ꯑꯁꯤꯒꯤ ꯃꯇꯨꯡ ꯏꯟꯅ ꯃꯐꯝ ꯈꯔꯗ ꯃꯩ ꯆꯥꯎꯅ ꯆꯥꯛꯈꯤ꯫ ꯃꯤꯁꯥꯏꯜ ꯈꯔꯗꯤ ꯑꯦꯌꯔ ꯗꯤꯐꯦꯟꯁꯅ ꯂꯝꯃꯈꯥꯡꯗ ꯀꯥꯞꯊꯈꯤ꯫ ꯑꯌꯨꯛ ꯄꯨꯡ 6 ꯔꯣꯝ ꯇꯥꯕꯗ ꯈꯥ ꯅꯣꯡꯄꯣꯛ ꯊꯪꯕ ꯁꯤꯇꯤ ꯑꯗꯨꯗ ꯄꯣꯈꯥꯏꯕꯒꯤ ꯃꯈꯣꯜ ꯀꯌꯥ ꯇꯥꯕ ꯐꯪꯈꯤ꯫ ꯄꯣꯈꯥꯏꯕꯒꯤ ꯃꯈꯣꯜꯁꯤꯡ ꯑꯗꯨꯒ ꯂꯣꯏꯅꯅ ꯌꯥꯝꯗ꯭ꯔꯕꯗ ꯑꯃꯨꯕ ꯃꯩꯈꯨ ꯃꯄꯩ ꯑꯍꯨꯝ ꯅꯣꯡꯊꯛꯇ ꯀꯥꯈꯠꯄ ꯎꯈꯤ꯫ ꯏꯟꯗꯁꯇ꯭ꯔꯤꯌꯦꯜ ꯑꯦꯔꯤꯌꯥ ꯑꯃꯗ ꯃꯔꯤ ꯆꯥꯎꯅ ꯊꯣꯛꯅ ꯃꯩ ꯆꯥꯛꯄꯁꯨ ꯎꯈꯤ꯫ ꯑꯦꯇꯦꯛ ꯑꯗꯨ ꯔꯁꯤꯌꯥꯟ ꯐꯣꯔꯁꯁꯤꯡ ꯂꯩꯕꯥꯛ ꯑꯗꯨꯒꯤ ꯑꯋꯥꯡ ꯊꯪꯕ ꯁꯔꯨꯛꯇꯒꯤ ꯋꯤꯗ꯭ꯔꯣ ꯇꯧꯕ ꯍꯧꯈ꯭ꯔꯦ ꯍꯥꯏꯅ ꯊꯥꯖꯅꯕ ꯂꯩꯔꯤꯉꯩꯗ ꯆꯠꯊꯔꯛꯈꯤꯕꯅꯤ꯫ ꯌꯨꯅꯤꯌꯟ ꯗꯤꯐꯦꯟꯁ ꯃꯤꯅꯤꯁꯇ꯭ꯔꯤꯅꯁꯨ ꯑꯦꯌꯔ ꯁ꯭ꯇ꯭ꯔꯥꯏꯛ ꯑꯗꯨ ꯀꯟꯐꯥꯔꯝ ꯇꯧꯈꯤ꯫ ꯃꯤꯅꯤꯁꯇ꯭ꯔꯤ ꯑꯁꯤꯅ ꯍꯥꯏ, ꯉꯁꯤ ꯑꯌꯨꯛ ꯍꯥꯏ ꯄ꯭ꯔꯤꯁꯤꯖꯟ ꯑꯃꯁꯨꯡ ꯑꯦꯌꯔ ꯕꯦꯁ ꯃꯤꯁꯥꯏꯜꯁꯤꯡꯅ ꯑꯣꯗꯦꯁꯥ ꯁꯤꯇꯤꯒ ꯅꯛꯅꯅ ꯂꯩꯕ ꯑꯣꯏꯜ ꯔꯤꯐꯥꯏꯅꯔꯤ ꯑꯃ ꯑꯃꯁꯨꯡ ꯐ꯭ꯌꯨꯑꯦꯜ ꯑꯃꯁꯨꯡ ꯂꯨꯕ꯭ꯔꯤꯀꯦꯟꯠꯁꯤꯡꯒꯤ ꯁ꯭ꯇꯣꯔꯦꯖ ꯐꯦꯁꯤꯂꯤꯇꯤ ꯑꯍꯨꯝ ꯊꯨꯒꯥꯏꯈꯤ꯫ ꯐꯦꯁꯤꯂꯤꯇꯤꯁꯤꯡ ꯑꯗꯨꯗꯒꯤ ꯃꯥꯏꯀꯣꯂꯥꯏꯠꯀꯤ ꯃꯥꯏꯀꯩꯔꯣꯝꯗ ꯂꯩꯕ ꯌꯨꯀ꯭ꯔꯦꯅꯤꯌꯟ ꯇ꯭ꯔꯨꯞꯁꯤꯡꯗ ꯐ꯭ꯌꯨꯑꯦꯜ ꯁꯄ꯭ꯂꯥꯏ ꯇꯧꯏ꯫ ꯐꯦꯁꯤꯂꯤꯇꯤꯁꯤꯡ ꯑꯗꯨꯒꯤ ꯃꯅꯥꯛꯇ ꯂꯩꯕ ꯂꯥꯟꯃꯤ ꯑꯃꯅ ꯃꯗꯨ ꯔꯣꯀꯦꯠ ꯅꯠꯇ꯭ꯔꯒꯅ ꯃꯤꯁꯥꯏꯜ ꯁ꯭ꯇ꯭ꯔꯥꯏꯛ ꯃꯥꯜꯂꯤ ꯍꯥꯏꯅ ꯐꯣꯡꯗꯣꯛꯈꯤ꯫ ꯏꯔꯥꯏ ꯅꯨꯃꯤꯠꯇ ꯌꯨꯀ꯭ꯔꯦꯟꯒꯤ ꯄ꯭ꯔꯦꯁꯤꯗꯦꯟꯠ ꯖꯦꯂꯦꯟꯁꯀꯤꯅ ꯆꯦꯛꯁꯤꯟ ꯋꯥ ꯐꯣꯡꯗꯣꯛꯂꯗꯨꯅ ꯍꯥꯏꯈꯤ ꯃꯗꯨꯗꯤ ꯔꯁꯤꯌꯥꯟ ꯇ꯭ꯔꯨꯞꯁꯤꯡꯒꯤ ꯐꯤꯕꯝ ꯁꯦꯝꯒꯠꯄꯒ ꯂꯣꯏꯅꯅ ꯈꯥ ꯊꯪꯕ ꯁꯔꯨꯛꯇ ꯑꯀꯟꯕ ꯑꯦꯌꯔ ꯁ꯭ꯇ꯭ꯔꯥꯏꯛꯁꯤꯡ ꯆꯠꯊꯅꯕ ꯁꯦꯝ ꯁꯥꯔꯤ꯫ ꯃꯣꯁꯀꯣꯅ ꯇ꯭ꯔꯨꯞꯁꯤꯡ ꯅꯧꯅ ꯑꯃꯨꯛ ꯄꯨꯟꯁꯤꯟꯗꯨꯅ ꯃꯄꯥꯡꯒꯜ ꯁꯦꯝꯒꯠꯅꯕ ꯍꯣꯠꯅꯔꯤ ꯍꯥꯏꯅ ꯅꯣꯡꯆꯨꯞꯂꯣꯝꯒꯤ ꯂꯩꯕꯥꯛꯁꯤꯡꯗ ꯂꯥꯎꯊꯣꯛꯈ꯭ꯔꯕ ꯃꯇꯨꯡꯗ ꯖꯦꯂꯦꯟꯁꯀꯤꯅ ꯋꯥꯐꯝ ꯑꯁꯤ ꯐꯣꯡꯗꯣꯛꯈꯤꯕꯅꯤ꯫ ꯅꯥꯀꯜ ꯑꯃꯔꯣꯝꯗ, ꯑꯊꯤꯡꯕꯁꯤꯡ ꯂꯧꯊꯣꯛꯇ꯭ꯔꯕꯗꯤ ISS cooperation ꯂꯦꯞꯀꯅꯤ ꯍꯥꯏꯅ ꯔꯨꯁꯤꯌꯥꯅ ꯀꯤꯍꯟꯈ꯭ꯔꯦ꯫ ꯌꯨꯀ꯭ꯔꯦꯟꯗ ꯂꯥꯟꯗꯥꯈꯤꯕ ꯃꯇꯨꯡꯗ ꯔꯨꯁꯤꯌꯥꯗ ꯊꯝꯂꯛꯈꯤꯕ ꯁꯦꯜ ꯊꯨꯝ ꯑꯃꯗꯤ ꯑꯇꯩ ꯑꯊꯤꯡꯕ ꯀꯌꯥ ꯂꯧꯊꯣꯛꯇ꯭ꯔꯤꯕ ꯐꯥꯎꯕ ꯏꯟꯇꯔꯅꯦꯁꯅꯦꯜ ꯁ꯭ꯄꯦꯁ ꯁ꯭ꯇꯦꯁꯟ, ISSꯇ ꯂꯩꯕꯥꯛ ꯀꯌꯥꯒ ꯀꯣꯑꯣꯄꯔꯦꯁꯟ ꯄꯤꯅꯔꯤꯕ ꯑꯁꯤ ꯂꯦꯞꯀꯅꯤ ꯍꯥꯏꯅ ꯔꯨꯁꯤꯌꯥꯅ ꯀꯤꯍꯟꯈ꯭ꯔꯦ꯫ ꯔꯨꯁꯤꯌꯥꯟ ꯁ꯭ꯄꯦꯁ ꯑꯦꯖꯦꯟꯁꯤ ꯔꯣꯁꯀꯣꯁꯃꯣꯁꯀꯤ ꯃꯀꯣꯛ ꯗꯃꯤꯇ꯭ꯔꯤ ꯔꯣꯒꯣꯖꯤꯟꯅ ꯇ꯭ꯋꯤꯇꯔ ꯄꯣꯁꯇ ꯍꯥꯏꯈꯤ ꯃꯗꯨꯗꯤ ISS ꯑꯃꯁꯨꯡ ꯑꯇꯩ ꯄ꯭ꯔꯣꯖꯦꯛꯁꯤꯡꯗ ꯄꯥꯔꯠꯅꯔꯁꯤꯡꯒꯤ ꯃꯔꯛꯇ ꯃꯍꯧꯁꯥꯒꯤ ꯃꯔꯤ ꯍꯟꯖꯤꯜꯍꯟꯕ ꯍꯥꯏꯕꯁꯤ ꯂꯣꯅ ꯌꯥꯗꯕ ꯑꯊꯤꯡꯕꯁꯤꯡ ꯃꯄꯨꯡ ꯐꯥꯅ ꯑꯃꯗꯤ ꯀꯟꯗꯤꯁꯟ ꯑꯃꯠꯇ ꯌꯥꯎꯗꯅ ꯂꯧꯊꯣꯛꯂꯕ ꯃꯇꯝꯗꯇ ꯑꯣꯏꯊꯣꯛꯀꯅꯤ꯫ ꯔꯣꯒꯣꯖꯤꯟꯅ ꯍꯥꯏꯈꯤ, ꯑꯊꯤꯡꯕꯁꯤꯡ ꯑꯁꯤꯒꯤ ꯄꯥꯟꯗꯝꯗꯤ ꯔꯨꯁꯤꯌꯥꯟ ꯏꯀꯣꯅꯣꯃꯤꯕꯨ ꯁꯤꯍꯟꯕ, ꯑꯩꯈꯣꯏꯒꯤ ꯃꯤꯌꯥꯝꯕꯨ ꯃꯤꯄꯥꯏꯍꯟꯕ ꯑꯃꯗꯤ ꯆꯥꯕ ꯐꯪꯍꯟꯗꯕ, ꯂꯣꯏꯅꯅ ꯂꯩꯕꯥꯛ ꯑꯁꯤꯕꯨ ꯈꯝ ꯊꯦꯡꯅ ꯋꯥꯍꯟꯕ ꯑꯁꯤꯅꯤ꯫ ꯔꯣꯁꯀꯣꯁꯃꯣꯁꯅ ꯑꯊꯨꯕ ꯃꯇꯝꯗ ISSꯇ ꯔꯨꯁꯤꯌꯥ ꯆꯦꯟꯅꯔꯤꯕꯁꯤ ꯀꯔꯝꯕ ꯃꯇꯝꯗ ꯂꯦꯞꯀꯗꯒꯦ ꯍꯥꯏꯕꯒꯤ ꯃꯇꯥꯡꯗ ꯋꯥꯔꯦꯞ ꯑꯃ ꯂꯧꯔꯒꯅꯤ꯫ ꯄꯔꯤꯡ ꯅꯥꯏꯅ ꯊꯥꯒꯠꯄ ꯇ꯭ꯋꯤꯠꯁꯤꯡꯗ ꯃꯍꯥꯛꯅ ꯍꯥꯏꯈꯤ ꯃꯗꯨꯗꯤ ꯅꯥꯁꯥ, ꯌꯨꯔꯣꯄꯤꯌꯟ ꯁ꯭ꯄꯦꯁ ꯑꯦꯖꯦꯟꯁꯤ ꯑꯃꯁꯨꯡ ꯀꯅꯥꯗꯤꯌꯟ ꯁ꯭ꯄꯦꯁ ꯑꯦꯖꯦꯟꯁꯤꯗ ꯂꯦꯇꯔꯁꯤꯡ ꯏꯗꯨꯅ ꯑꯊꯤꯡꯕꯁꯤꯡ ꯑꯗꯨꯕꯨ ꯂꯧꯊꯣꯛꯅꯅꯕ ꯃꯍꯥꯛꯅ ꯑꯄꯤꯜ ꯇꯧꯈ꯭ꯔꯦ꯫ ꯃꯍꯥꯛꯅ ꯃꯈꯥ ꯇꯥꯅ ꯍꯥꯏꯈꯤ ꯃꯗꯨꯗꯤ ꯔꯨꯁꯤꯌꯟ ꯔꯣꯀꯦꯠ ꯑꯃꯁꯨꯡ ꯁ꯭ꯄꯦꯁ ꯏꯟꯗꯁꯇ꯭ꯔꯤꯒꯤ ꯏꯟꯇꯔꯄ꯭ꯔꯥꯏꯖ ꯀꯌꯥꯒꯤ ꯃꯥꯌꯣꯛꯇ ꯊꯝꯂꯤꯕꯁꯤꯡ ꯂꯧꯊꯣꯛꯅꯅꯕ ꯇꯛꯁꯤꯟꯗꯨꯅ ꯃꯈꯣꯏꯗ ꯑꯩꯍꯥꯛꯅ ꯑꯄꯤꯜ ꯇꯧꯕꯗ ꯅꯥꯁꯥꯒꯤ ꯃꯀꯣꯛ ꯁꯦꯅꯦꯇꯔ ꯅꯦꯜꯁꯟ, ꯌꯨꯔꯣꯄꯤꯌꯟ ꯁ꯭ꯄꯦꯁ ꯑꯦꯖꯦꯟꯁꯤꯒꯤ ꯃꯀꯣꯛ ꯖꯣꯁꯦꯐ ꯑꯁꯕꯥꯆꯔ ꯑꯃꯁꯨꯡ ꯀꯅꯥꯗꯤꯌꯟ ꯁ꯭ꯄꯦꯁ ꯑꯦꯖꯦꯟꯁꯤꯒꯤ ꯃꯀꯣꯛ ꯂꯤꯖꯥ ꯀꯦꯝꯕꯦꯜꯅ ꯔꯦꯁꯄꯣꯟꯁ ꯇꯧꯔꯛꯂꯦ꯫ ꯔꯣꯒꯣꯖꯤꯟꯒꯤ ꯑꯄꯤꯜ ꯑꯗꯨꯒꯤ ꯄꯥꯎꯈꯨꯝ ꯑꯣꯏꯅ ꯅꯥꯁꯥꯒꯤ ꯑꯦꯗꯃꯤꯅꯤꯁꯇ꯭ꯔꯦꯁꯟ ꯅꯦꯜꯁꯟ ꯍꯥꯏꯈꯤ ꯃꯗꯨꯗꯤ ꯌꯨꯅꯥꯏꯇꯦꯗ ꯁ꯭ꯇꯦꯠꯁꯅ ꯏꯟꯇꯔꯅꯦꯁꯅꯦꯜ ꯒꯚꯔꯟꯃꯦꯟꯠ ꯁ꯭ꯄꯦꯁ ꯀꯣꯑꯣꯄꯔꯦꯁꯟꯁꯤꯡ, ꯃꯔꯨꯑꯣꯏꯅ ꯔꯨꯁꯤꯌꯥ, ꯀꯅꯥꯗꯥ, ꯌꯨꯔꯣꯞ ꯑꯃꯁꯨꯡ ꯖꯄꯥꯟꯒ ꯂꯣꯏꯅꯅ ISS operate ꯇꯧꯕꯒ ꯃꯔꯤ ꯂꯩꯅꯕ ꯑꯦꯛꯇꯤꯚꯤꯇꯤꯁꯤꯡ ꯃꯈꯥ ꯇꯥꯅ ꯁꯧꯒꯠꯂꯤ꯫ ꯑꯅꯧꯕ ꯑꯃꯁꯨꯡ ꯍꯧꯖꯤꯛ ꯂꯩꯔꯤꯕ USꯀꯤ ꯑꯦꯛꯁꯄꯣꯔꯠ ꯀꯟꯇ꯭ꯔꯣꯜꯒꯤ ꯊꯧꯔꯥꯡꯁꯤꯡꯅ ꯔꯨꯁꯤꯌꯥ ꯑꯃꯁꯨꯡ USꯀꯤ ꯃꯔꯛꯇ ꯃꯈꯥ ꯇꯥꯅ ꯀꯣꯑꯣꯄꯔꯦꯁꯟ ꯄꯤꯅꯕ ꯌꯥꯍꯜꯂꯤ꯫ ꯃꯁꯤꯅ ISSꯇ ꯃꯈꯥ ꯇꯥꯅ ꯁꯦꯐ ꯑꯣꯄꯔꯦꯁꯟ ꯌꯥꯍꯟꯒꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯔꯣꯒꯣꯖꯤꯟꯒꯤ ꯋꯥꯐꯝ ꯑꯗꯨꯒꯤ ꯄꯥꯎꯈꯨꯝ ꯄꯤꯔꯗꯨꯅ CSAꯅ ꯍꯥꯏꯈꯤ ꯃꯗꯨꯗꯤ ꯀꯅꯥꯗꯥꯅ ISS programme ꯃꯈꯥ ꯇꯥꯅ ꯁꯄꯣꯔꯠ ꯇꯧꯏ꯫ ꯃꯁꯤꯕꯨ ꯁꯦꯐ ꯑꯣꯏꯅ ꯑꯃꯁꯨꯡ ꯃꯥꯏ ꯄꯥꯛꯅ ꯑꯣꯄꯔꯦꯠ ꯇꯧꯅꯅꯕ ꯍꯣꯠꯅꯕꯗ ꯀꯅꯥꯗꯥꯅꯁꯨ ꯃꯈꯥ ꯇꯥꯅ ꯀꯣꯑꯣꯄꯔꯦꯁꯟ ꯄꯤꯈꯤꯒꯅꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫